ꯊꯝꯃꯦꯕꯀꯣ꯫ ꯏꯂꯦꯛꯁꯟꯒꯤ ꯃꯇꯝꯗ ꯐꯪꯉꯦ, ꯆꯤꯔꯣꯟ ꯑꯗꯨꯝ ꯇꯧꯏ꯫ ꯅꯣꯏ ꯂꯥꯡꯈꯤꯅꯨ, ꯕꯤ ꯑꯦ ꯒꯨꯗ ꯕꯣꯏ ꯍꯥꯏꯅꯅꯦ, ꯑꯗꯨꯃꯥꯏꯅ ꯊꯦꯝꯕꯒꯤ ꯃꯣꯇꯤꯚ ꯑꯃꯁꯨ ꯌꯥꯎꯔꯤꯑꯕ꯫ ꯀꯨꯀꯤꯒꯤ MLA ꯈꯔꯁꯨ ꯌꯥꯎꯔꯕ꯭ꯔꯥ ꯍꯥꯏꯅ ꯑꯗꯨꯃꯥꯏꯅ ꯆꯤꯡꯅꯩꯌꯦꯕ꯫ ꯑꯦꯁꯦꯝꯕ꯭ꯂꯤ ꯗꯤꯖꯣꯜꯚ ꯇꯧꯕꯤꯔꯒ ꯐ꯭ꯔꯦꯁ ꯏꯂꯦꯛꯁꯟ ꯇꯧ ꯀꯥꯏꯅ꯫ ꯑꯩꯈꯣꯏꯒꯤ ꯄ꯭ꯔꯁꯤꯗꯦꯟꯁ ꯔꯨꯜ ꯊꯝꯃꯦ꯫ ꯊꯝꯃꯤꯁꯤ ꯃꯌꯥꯝꯅ ꯑꯗꯨꯝ ꯈꯪꯅꯔꯤ ꯅꯨꯡꯉꯥꯏ꯫ ꯑꯩꯈꯣꯏꯒꯤ ꯁꯁꯄꯦꯟꯗꯦꯠ ꯑꯦꯅꯤꯃꯦꯁꯟꯅꯤ, ꯊꯥ 6ꯀꯤꯅꯤ꯫ ꯑꯍꯥꯟꯕꯗ ꯑꯩꯈꯣꯏꯅ ꯂꯧꯅꯔꯝꯕꯁꯤꯀꯣ, ꯊꯥ 6ꯀꯤ ꯃꯅꯨꯡꯁꯤꯗ ꯒꯚꯔꯟꯃꯦꯟ ꯑꯃ ꯁꯦꯝꯕ ꯉꯝꯕ ꯌꯥꯏꯌꯦꯅ ꯑꯗꯨꯝ ꯃꯁꯤ ꯋꯥꯈꯜꯅ ꯁꯥꯒꯠꯂꯒ ꯑꯗꯨꯝ ꯃꯌꯥꯝ ꯑꯗꯨꯝ ꯂꯩ꯫ ꯑꯩꯈꯣꯏꯗꯤ, ꯑꯩꯗꯤ ꯌꯥꯝ ꯉꯜꯂꯤꯉꯩꯗꯒꯤ ꯑꯗꯨꯝ ꯍꯥꯏ, ꯀꯩꯁꯨ ꯃꯁꯤ ꯑꯣꯏꯔꯣꯏꯗꯕ ꯄꯣꯠ ꯑꯃꯅꯤ, ꯁꯦꯝꯕ ꯉꯝꯈꯤꯔꯣꯏꯅ꯫ ꯍꯧꯖꯤꯛꯁꯨ ꯑꯗꯨꯝ ꯍꯥꯏꯔꯤ ꯑꯩꯈꯣꯏꯅ ꯁꯦꯝꯕ ꯉꯝꯃꯣꯏꯅꯀꯣ꯫ ꯑꯗꯣ ꯁꯤꯗ ꯀꯅꯥꯒꯨꯝꯕ ꯈꯔꯅ, MLAꯁꯨ ꯌꯥꯎꯕ ꯌꯥꯏ, ꯑꯗꯨ MLA ꯅꯠꯇꯕ ꯄꯣꯂꯤꯇꯤꯁꯤꯌꯥꯟ ꯈꯔꯁꯨ ꯌꯥꯎꯕ ꯌꯥꯏꯀꯣ, ꯒꯚꯔꯟꯃꯦꯟ ꯑꯃ ꯑꯣꯒꯁꯇ ꯂꯥꯛꯑꯅꯤ ꯈꯣꯠꯂꯅꯤ ꯀꯥꯏꯅ ꯇꯧꯔꯤꯁꯤꯡꯁꯤ, ꯑꯩꯈꯣꯏꯒꯤ ꯈꯪꯗꯗꯅ ꯇꯧꯔꯤꯔꯥ, ꯑꯣꯔ ꯅꯠꯇ꯭ꯔꯒꯅ ꯃꯤꯌꯥꯝꯗ ꯃꯈꯥ ꯇꯥꯅ ꯑꯣꯠ ꯆꯥꯏꯅꯤꯡꯕꯒꯤ ꯇꯧꯔꯤꯔꯥ ꯍꯥꯏꯕꯁꯦ ꯑꯩꯈꯣꯏ ꯋꯥꯍꯪꯁꯤ ꯁꯨꯝ ꯂꯥꯛꯄ, ꯑꯩꯈꯣꯏ ꯂꯥꯛꯄ ꯌꯥꯏꯌꯦꯅ ꯑꯩ ꯁꯨꯃꯥꯏꯅ ꯍꯥꯏꯅꯤꯡꯉꯤ ꯀꯣ꯫ ꯑꯩꯈꯣꯏ ꯃꯅꯤꯄꯨꯔꯗ ꯄ꯭ꯔꯁꯤꯗꯦꯟ ꯔꯨꯜ ꯊꯝꯃꯛꯏꯁꯦ ꯂꯥꯁ ꯑꯩꯈꯣꯏꯒꯤ ꯐꯦꯕ꯭ꯔꯨꯋꯥꯔꯤꯒꯤ ꯇꯥꯡ 13ꯗꯅꯤ ꯊꯝꯃꯤꯁꯦꯀꯣ꯫ ꯑꯗꯣ ꯃꯥꯒꯤ ꯊꯥ 6ꯀꯤ ꯃꯇꯝꯁꯦ ꯁꯨꯞꯅꯒꯤ ꯅꯨꯃꯤꯠ 22ꯈꯛ ꯋꯥꯠꯂꯤꯀꯣ꯫ ꯊꯥ 6 ꯐꯥꯒꯗꯕ ꯅꯨꯃꯤꯠ 22ꯅꯤ ꯋꯥꯠꯂꯤ ꯀꯣ꯫ ꯅꯨꯃꯤꯠ 22ꯅꯤ ꯋꯥꯠꯂꯤꯁꯤ ꯁꯤ ꯍꯧꯈꯤ ꯇꯥꯔꯒꯗꯤ, ꯑꯩꯈꯣꯏ ꯑꯇꯣꯞꯄ ꯑꯃ ꯑꯩꯈꯣꯏꯒꯤ ꯀꯩꯅꯣ ꯑꯃ ꯁꯥꯡꯗꯣꯛꯀꯗ꯭ꯔꯥ ꯁꯥꯡꯗꯣꯛꯑꯣꯏꯗ꯭ꯔꯥ ꯍꯥꯏꯕ ꯄꯣꯠ ꯑꯃ ꯂꯥꯛꯄꯅꯤꯅ, ꯍꯧꯖꯤꯛ ꯐꯝꯃꯤꯕ ꯄꯥꯔꯂꯥꯃꯦꯟꯁꯦ ꯉꯁꯤꯗꯤ ꯍꯧꯔꯤꯁꯦ, ꯃꯁꯤꯒꯤ ꯃꯅꯨꯡꯁꯤꯗ ꯇꯥꯡ ꯀꯩꯅꯣꯁꯤꯐꯥꯎ ꯃꯅꯨꯡꯗ ꯍꯥꯏꯇꯥꯔꯦ, ꯅꯨꯃꯤꯠ 22ꯁꯤꯐꯥꯎ ꯃꯅꯨꯡꯗ ꯑꯩꯈꯣꯏ PRꯒꯤ ꯑꯦꯛꯁꯇꯦꯟꯁꯟ ꯇꯧꯕꯒꯤ ꯑꯌꯥꯕꯁꯦ ꯑꯩ ꯂꯧꯈꯤꯅꯦꯅ ꯈꯜꯂꯤ꯫ ꯕꯣꯠ ꯀꯣ, ꯍꯥꯎꯁ ꯑꯅꯤꯃꯛꯅꯤꯀꯣ, ꯔꯥꯖ꯭ꯌ ꯁꯚꯥꯁꯨꯅꯤ, ꯂꯣꯛ ꯁꯚꯥꯁꯨꯅꯤ꯫ ꯑꯗꯨ ꯀꯣꯡꯒ꯭ꯔꯦꯁꯅꯗꯤ ꯃꯁꯤ ꯄꯥꯝꯗꯦ ꯀꯣ꯫ ꯃꯅꯤꯄꯨꯔꯗ ꯑꯩꯈꯣꯏ ꯀꯩꯅꯣ ꯇꯧꯕꯁꯦ, ꯑꯩꯈꯣꯏ PRꯁꯦ ꯗꯤꯖꯣꯜꯚ, ꯍꯥꯎꯁꯁꯦ ꯗꯤꯖꯣꯜꯚ ꯇꯧꯔꯒ ꯑꯅꯗꯔ ꯃꯦꯟꯗꯦꯠ ꯑꯃ ꯂꯧꯕꯒꯤ ꯐꯤꯕꯝꯁꯦ ꯑꯗꯨꯝ ꯄꯥꯝꯃꯦꯅ ꯈꯜꯂꯤ꯫ ꯁꯨꯃꯥꯏꯅ ꯁꯨꯝ ꯊꯥꯡꯗꯣꯛꯄꯁꯦ ꯄꯥꯝꯗꯦꯅ ꯈꯜꯂꯤ꯫ ꯑꯗꯣ ꯑꯦꯅꯤꯋꯦ, ꯁꯦꯟꯇ꯭ꯔꯦꯜ ꯒꯚꯔꯟꯃꯦꯟꯅꯗꯤ ꯃꯥꯒꯤ ꯋꯥꯍꯟꯊꯣꯛꯁꯦ ꯑꯩꯒ ꯑꯩꯈꯣꯏꯒꯤ ꯇꯥꯃꯣ ꯕꯤꯖꯣꯏꯒꯗꯤ ꯑꯩ ꯈꯤꯇꯪꯗꯤ ꯁ꯭ꯋꯥꯏꯗ ꯃꯥꯟꯅꯗꯕ ꯂꯩꯀꯣ꯫ ꯃꯥꯟꯅꯗꯕ ꯂꯩꯁꯤ ꯃꯥꯒꯤ ꯅꯨꯡꯗ ꯆꯦꯜꯂꯤꯕ ꯏꯆꯦꯜ ꯑꯃꯗꯤ ꯂꯩꯔꯝ, ꯑꯩꯈꯣꯏꯒꯤ ꯑꯗꯨꯝ ꯍꯥꯏꯕꯗꯤ ꯑꯗꯨꯝ ꯌꯥꯕ꯫ ꯑꯩꯈꯣꯏꯒꯤ ꯑꯩꯅ ꯍꯥꯏꯖꯔꯤꯅ ꯁꯤꯅꯤ, ꯒꯚꯔꯟꯃꯦꯟ ꯑꯣꯐ ꯏꯟꯗꯤꯌꯥꯅ ꯃꯅꯤꯄꯨꯔꯗ ꯄꯣꯄꯨꯂꯔ ꯒꯚꯔꯟꯃꯦꯟ ꯑꯃꯁꯦ ꯍꯟꯗꯛꯀꯤ ꯁꯦꯁꯟꯁꯤꯗ, ꯍꯟꯗꯛꯀꯤ ꯇꯥꯔꯝꯁꯤꯗ ꯃꯈꯥ ꯇꯥꯅ ꯑꯃꯨꯛꯇꯪ ꯂꯩꯍꯟꯕ ꯄꯥꯝꯕ꯭ꯔꯥ? ꯑꯗꯨꯒꯤ PRꯁꯤ ꯑꯦꯛꯁꯇꯦꯟ ꯇꯧꯔ ꯇꯧꯔ ꯆꯠꯄ꯭ꯔꯥ ꯍꯥꯏꯁꯦ ꯑꯩꯅ ꯁꯨꯝ ꯈꯟꯖꯕꯒꯤ ꯋꯥꯅꯤꯗ꯫ ꯑꯗꯣ ꯗꯤꯖꯣꯜꯚ ꯇꯧꯔꯒꯗꯤ ꯉꯁꯥꯏ ꯀꯩꯅꯣꯅ ꯍꯥꯏꯅ, ꯑꯩꯈꯣꯏ ꯇꯥꯃꯣ ꯕꯤꯖꯣꯏꯅ ꯇꯥꯛꯄꯤꯔꯤꯅ, ꯗꯤꯖꯣꯜꯚ ꯇꯧꯕꯒꯤ ꯃꯇꯝꯁꯦ ꯉꯥꯏꯕꯁꯦ ꯉꯥꯏꯔꯤꯅꯤ꯫ ꯀꯔꯝꯕ ꯃꯇꯝꯗ ꯀꯩꯅꯣ ꯍꯥꯏꯔꯀꯥꯟꯗ ꯉꯁꯥꯏꯒꯤ PRC ꯏꯔꯥꯡ ꯃꯌꯥꯝꯁꯤꯡꯁꯤ ꯂꯣꯏꯁꯤꯟꯅꯕꯒꯤ ꯃꯇꯝ ꯑꯃ ꯁꯨꯝ ꯂꯧꯕ, ꯁꯨꯝ ꯂꯧꯕꯁꯤ ꯑꯗꯨꯝ ꯃꯈꯥ ꯇꯥꯅ ꯁꯥꯡꯗꯣꯛꯄꯗꯤ ꯑꯗꯨꯝ ꯌꯥꯕ, ꯁꯨꯝ ꯁꯥꯡꯗꯣꯛꯄꯗꯤ ꯑꯗꯨꯝ ꯌꯥꯕ, PRC dissolve ꯇꯧꯔꯁꯨ ꯑꯗꯨꯝ ꯁꯥꯡꯗꯣꯛꯄ ꯌꯥꯏꯑꯕꯀꯣ꯫ ꯑꯗꯨꯗ ꯊꯥ 3ꯐꯥꯎ ꯁꯥꯡꯗꯣꯛꯄ ꯌꯥꯏꯑꯕ, ꯆꯍꯤ 3ꯐꯥꯎ ꯁꯥꯡꯗꯣꯛꯄ ꯑꯗꯨꯝ ꯌꯥꯏ, ꯁꯥꯡꯗꯣꯛꯅꯩꯌꯦꯕ ꯁꯤꯒꯤꯁꯦꯀꯣ꯫ ꯑꯗꯨ ꯑꯣꯏꯔꯒꯁꯨ ꯍꯧꯖꯤꯛꯀꯤ ꯒꯚꯔꯟꯃꯦꯟ ꯑꯣꯐ ꯏꯟꯗꯤꯌꯥꯅ ꯈꯜꯂꯤꯕ ꯋꯥꯈꯜꯂꯣꯟꯁꯤꯒ ꯁꯤꯗꯅꯦꯕ ꯑꯩꯈꯣꯏꯅ ꯍꯥꯏꯔꯤꯁꯦꯀꯣ꯫ ꯑꯦꯅꯤꯋꯦ, ꯃꯥꯅ ꯊꯥ 6 ꯑꯃꯒ ꯁꯥꯡꯗꯣꯛꯀꯅꯤ ꯍꯥꯏꯔꯕ꯫ ꯊꯥ 6ꯁꯤ ꯐꯥꯗ꯭ꯔꯤꯉꯩꯗ ꯒꯚꯔꯟꯃꯦꯟ ꯑꯃ ꯁꯦꯝꯍꯟꯕ ꯌꯥꯏ꯫ ꯀꯃꯥꯏꯅ ꯇꯧꯅ ꯁꯦꯝꯅꯤ? ꯁꯤꯅꯦ ꯑꯩꯈꯣꯏꯅ ꯅꯩꯅꯗꯣꯏꯁꯦ, ꯁꯤꯅꯦꯕꯀꯣ꯫ ꯒꯚꯔꯟꯃꯦꯟ ꯑꯃ ꯃꯅꯤꯄꯨꯔꯗ ꯀꯃꯥꯏꯅ ꯇꯧꯗꯅ ꯂꯥꯛꯄ ꯌꯥꯒꯦ ꯁꯤ ꯂꯥꯛꯀꯥꯟꯗ, ꯃꯅꯤꯄꯨꯔꯗ ꯊꯣꯛꯏꯕ ꯀꯥꯡꯂꯨꯞꯀꯤ ꯏꯔꯥꯡꯁꯦ, ꯃꯁꯤꯒꯤꯁꯤ ꯑꯩꯈꯣꯏꯒꯤ ꯂꯩꯈꯥꯏ ꯑꯃ ꯇꯥꯗꯕꯗꯤ ꯌꯥꯗꯦ꯫ ꯂꯩꯈꯥꯏ ꯑꯃ, ꯆꯥꯎꯔꯥꯛꯄ ꯂꯩꯈꯥꯏ ꯑꯃ ꯇꯥꯔꯀꯥꯟꯗ ꯄꯣꯄꯨꯂꯔ ꯒꯚꯔꯟꯃꯦꯟ ꯑꯃ ꯊꯝꯕꯒꯤ ꯋꯥꯐꯝꯁꯤ ꯂꯥꯛꯀꯅꯤ꯫ ꯑꯗꯨꯒ ꯁꯤꯒꯤ ꯏꯔꯥꯡꯁꯤ ꯍꯧꯖꯤꯛ ꯂꯩꯔꯤꯕ ꯃꯑꯣꯡꯁꯤꯗ ꯁꯨꯝ ꯍꯤꯡꯍꯜꯂꯒ ꯂꯩꯇꯥꯔꯒꯗꯤ, ꯍꯤꯡꯉꯒ ꯂꯩꯇꯥꯔꯒꯗꯤ ꯃꯅꯤꯄꯨꯔꯗ ꯄꯣꯄꯨꯂꯔ ꯒꯚꯔꯟꯃꯦꯟ ꯑꯃ, ꯍꯥꯏꯕꯗꯤ ꯃꯤꯌꯥꯝꯒꯤ ꯂꯩꯉꯥꯛ ꯑꯃ ꯑꯃꯨꯛ ꯁꯦꯝꯒꯅꯤ ꯍꯥꯏꯕꯁꯦ ꯑꯩꯈꯣꯏ ꯊꯥꯖꯗꯦ꯫ ꯑꯗꯨꯅ then central ꯒꯚꯔꯟꯃꯦꯟꯅꯁꯨ ꯃꯥꯅ ꯍꯣꯠꯅꯕꯒꯤ ꯆꯥꯡꯁꯦ ꯑꯩꯈꯣꯏꯒꯤ ꯁꯨꯝ ꯌꯦꯡꯕꯗ ꯌꯥꯝꯅ ꯋꯥꯠꯄ ꯑꯣꯏꯅ ꯎꯏꯌꯦꯕꯀꯣ꯫ ꯃꯃꯤꯡ ꯈꯛꯀꯤ ꯑꯣꯏꯅ ꯁꯨꯝ ꯇꯧꯔꯤ ꯍꯥꯏꯕ ꯌꯥꯒꯤ ꯁꯨꯝ ꯍꯣꯠꯅꯗꯦꯗꯤ ꯍꯥꯏꯕꯗꯤ ꯌꯥꯔꯣꯏꯗꯕ꯫ ꯈꯔ ꯈꯔꯗꯤ ꯑꯗꯨꯝ ꯍꯣꯠꯅꯕ꯫ ꯑꯗꯨꯒ then ꯄꯥꯔꯂꯥꯃꯦꯟꯇ ꯈꯨꯝꯗꯣꯏꯅꯤꯀꯣ ꯍꯌꯦꯡ ꯍꯣꯝ ꯃꯤꯅꯤꯁꯇꯔꯅ꯫ ꯑꯩꯈꯣꯏ ꯁꯤ ꯍꯣꯠꯅꯔꯤ, ꯅꯥꯒꯥꯒ ꯀꯩꯅꯣ ꯃꯩꯇꯩꯒ ꯀꯨꯀꯤꯒꯒꯤ ꯂꯨꯆꯤꯡꯕ ꯃꯌꯥꯝ ꯋꯥꯔꯤ ꯁꯥꯟꯅꯔꯤ, ꯃꯈꯣꯏ ꯑꯅꯤ ꯋꯥꯔꯤ ꯁꯥꯟꯅꯕ ꯊꯧꯔꯥꯡ ꯂꯣꯏꯔꯦ, ꯌꯥꯝ ꯊꯨꯅ ꯏꯪ ꯇꯞꯄ ꯐꯤꯕꯝ ꯑꯃ ꯄꯨꯔꯛꯑꯅꯤꯁꯦ ꯍꯌꯦꯡ ꯍꯥꯏꯗꯣꯏꯅꯤ꯫ ꯄ꯭ꯔꯥꯏꯝ ꯃꯤꯅꯤꯁꯇꯔꯅ ꯍꯥꯏꯔꯛꯄ ꯌꯥꯏ, ꯌꯨꯅꯤꯌꯟ ꯍꯣꯝ ꯃꯤꯅꯤꯁꯇꯔꯅ ꯍꯥꯏꯔꯛꯄ ꯌꯥꯏ꯫ ꯁꯤꯅꯦꯕꯀꯣ꯫ ꯁꯨꯃꯥꯏꯅ ꯂꯩ꯫ ꯑꯗꯨ ꯑꯩꯅ ꯍꯥꯏꯖꯅꯤꯡꯉꯤꯅ, ꯑꯩꯈꯣꯏꯒꯤ ꯒꯚꯔꯟꯃꯦꯟ ꯑꯣꯐ ꯏꯟꯗꯤꯌꯥꯅ ꯃꯅꯤꯄꯨꯔꯗ ꯒꯚꯔꯟꯃꯦꯟ ꯑꯃ ꯁꯦꯝꯕ ꯄꯥꯝꯃꯤ, ꯅꯝꯕꯔ 1꯫ ꯑꯩ ꯂꯧꯖꯕ ꯋꯥꯅꯤꯀꯣ꯫ Then ꯃꯅꯤꯄꯨꯔꯗ ꯂꯩꯔꯤꯕ ꯃꯤꯌꯥꯝꯅꯁꯨ, ꯑꯩꯈꯣꯏ ꯑꯌꯥꯝꯕ ꯃꯤꯌꯥꯝ, ꯑꯩꯈꯣꯏ ꯑꯌꯥꯝꯕ ꯍꯥꯏꯇꯥꯔꯦꯀꯣ, ꯃꯤ ꯂꯣꯏꯅꯃꯛꯇꯤ ꯅꯠꯇꯦ, ꯑꯩꯈꯣꯏ ꯄꯣꯄꯨꯂꯔ ꯒꯚꯔꯟꯃꯦꯟ ꯑꯃ, ꯃꯤꯌꯥꯝ ꯒꯚꯔꯟꯃꯦꯟ ꯑꯃ ꯂꯥꯛꯄ ꯄꯥꯝꯃꯤ꯫ ꯂꯥꯛꯄ ꯄꯥꯝꯃꯤꯁꯤ ꯀꯩꯅꯣ ꯍꯥꯏꯀꯥꯟꯗ, ꯍꯧꯖꯤꯛꯀꯤ ꯒꯚꯔꯟꯃꯦꯟꯁꯤ ꯅꯠꯇ꯭ꯔꯒꯁꯨ ꯊꯥ 6ꯀꯤ ꯃꯇꯨꯡꯗ ꯏꯂꯦꯛꯁꯟ ꯇꯧꯔꯒꯁꯨ ꯉꯥꯏꯔꯦꯀꯣ, ꯄꯣꯄꯨꯂꯔ ꯒꯚꯔꯟꯃꯦꯟ ꯑꯃ ꯊꯝꯕ ꯍꯥꯏꯁꯤꯗꯤ ꯗꯦꯃꯣꯀ꯭ꯔꯦꯁꯤ ꯆꯠꯄ ꯂꯩꯕꯥꯛ ꯑꯃꯗ ꯇꯧꯗ ꯌꯥꯗꯕ ꯄꯣꯠ ꯑꯃꯅꯤꯅ, ꯁꯤꯁꯨ ꯃꯌꯥꯝꯅ ꯑꯗꯨꯝ ꯄꯥꯝꯃꯤ ꯀꯣ꯫ ꯁꯤꯃꯁꯨ ꯂꯩꯔꯦ꯫ ꯑꯩꯈꯣꯏꯒꯤ MLA ꯃꯌꯥꯝꯁꯨ ꯑꯗꯨꯝ ꯄꯥꯝꯃꯤ꯫ ꯄꯥꯝꯕꯗꯨꯅꯕꯨ ꯃꯇꯝꯁꯤ ꯊꯥ ꯊꯥꯔꯒ ꯑꯩꯈꯣꯏꯒꯤ ꯃꯥꯒꯤ ꯃꯥꯒꯤ ꯚꯣꯇꯔꯁꯤꯡꯗ ꯑꯩꯈꯣꯏꯒꯤ ꯀꯩ ꯍꯥꯏꯇꯥꯔꯦ, ꯏꯀꯥꯏꯕꯁꯤ ꯉꯥꯛꯅꯕꯒꯤ, ꯀꯟꯖꯅꯕꯒꯤ ꯁꯨꯝ ꯄꯥꯏ ꯍꯥꯏꯕ ꯋꯥꯅꯤꯀꯣ꯫ ꯑꯦꯁ, ꯃꯊꯪ ꯊꯥꯗ ꯁꯣꯏꯗ꯭ꯔꯕꯅꯤ, ꯑꯃ ꯇꯧꯗ꯭ꯔꯕꯅꯤꯒ ꯄꯥꯏꯗ ꯍꯥꯏꯕꯒꯤ ꯋꯥꯅꯦꯕꯀꯣ꯫ ꯑꯗꯨꯅ then ꯍꯧꯖꯤꯛ ꯂꯥꯛꯏꯗꯤ ꯈ꯭ꯋꯥꯏꯗꯒꯤ ꯃꯔꯨ ꯑꯣꯏꯕꯗꯤ ꯏꯔꯥꯡꯁꯦ ꯍꯧꯖꯤꯛꯇꯤ ꯃꯥꯒꯤ ꯇꯣꯟ ꯗꯥꯎꯟꯁꯤ ꯌꯧꯅ ꯇꯧꯅꯔꯀꯥꯟꯗ ꯑꯩꯈꯣꯏꯒꯤ ꯄꯤꯄꯜꯒꯤ ꯂꯦꯚꯦꯜꯗ ꯍꯥꯏꯇꯥꯔꯦꯀꯣ, ꯃꯤꯌꯥꯝꯒꯤ ꯂꯦꯚꯦꯜꯗ, ꯃꯩꯇꯩꯁꯨ ꯃꯤꯆꯝ ꯃꯤꯌꯥꯝꯗ, then ꯀꯨꯀꯤ ꯃꯤꯌꯥꯝꯁꯨ ꯃꯤꯆꯝ ꯃꯤꯌꯥꯝ ꯍꯥꯏꯇꯥꯔꯦ, ꯀꯨꯀꯤꯒꯤ ꯃꯤꯆꯝ ꯃꯤꯌꯥꯝꯁꯦ ꯑꯁꯤꯒꯤ ꯊꯥꯛꯇ ꯋꯥꯔꯤ ꯁꯥꯟꯅꯕ ꯌꯥꯕꯒꯤ ꯂꯝꯕꯤ ꯑꯃ ꯍꯥꯟꯅ ꯁꯦꯝꯒꯗꯕꯅꯦꯕꯀꯣ꯫ ꯁꯤꯒꯤ ꯂꯝꯕꯤꯁꯤ ꯁꯦꯝꯒꯦ ꯍꯥꯏꯇꯥꯔꯒꯗꯤ ꯑꯍꯥꯟꯕꯗ ꯉꯁꯥꯏꯒꯤ ꯀꯨꯀꯤ ꯃꯩꯇꯩꯗꯤ ꯈꯔ ꯐꯔꯦ, ꯂꯩꯇ꯭ꯔꯦ ꯍꯥꯏꯕ ꯌꯥꯔꯦꯀꯣ꯫ ꯉꯁꯥꯏꯒꯤ ꯄꯤꯁ ꯂꯥꯛꯄ, ꯄꯤꯁ ꯊꯝꯕ ꯌꯥꯅꯤꯒ ꯌꯥꯔꯣꯏꯒ ꯍꯥꯏꯕ ꯌꯥꯔꯣꯏ, ꯃꯣꯠ ꯄꯤꯕ ꯌꯥꯔꯣꯏ ꯀꯣ꯫ ꯃꯅꯤꯄꯨꯔꯗ ꯏꯪ ꯇꯞꯄ ꯐꯤꯕꯝ ꯑꯃ ꯄꯨꯔꯛꯀꯗꯕꯅꯤ, ꯀꯨꯀꯤꯒ ꯋꯥꯔꯤ ꯁꯥꯟꯅꯒꯗꯕꯅꯤ ꯍꯥꯏꯕꯁꯦ ꯑꯩꯈꯣꯏꯒꯤ ꯍꯥꯟꯅ ꯌꯥꯔꯝꯗꯦ, ꯅꯠꯇ꯭ꯔꯥ? ꯍꯧꯖꯤꯛꯇꯤ ꯑꯅꯝꯕ ꯂꯣꯏ ꯌꯥꯔꯦ, ꯅꯠꯇ꯭ꯔꯥ? ꯑꯗꯣ ꯀꯨꯀꯤꯗꯗꯤ ꯌꯥꯗ꯭ꯔꯤ ꯍꯧꯖꯤꯛ꯫ ꯃꯌꯥꯝ ꯈꯪꯕꯤꯔꯝꯒꯅꯤ, ꯉꯔꯥꯡ ꯅꯍꯥꯟ ꯚꯥꯏꯔꯦꯜ ꯑꯃ ꯆꯠꯂꯤꯀꯣ꯫ ꯑꯩꯈꯣꯏꯒꯤ ꯃꯅꯤꯄꯨꯔꯒꯤ ꯄꯥꯎꯃꯤꯁꯤꯡꯅ ꯂꯧꯕꯗ ꯏꯪ ꯇꯞꯄ ꯐꯤꯕꯝ ꯄꯥꯝꯕ꯭ꯔꯥ, ꯄꯥꯝꯃꯤ ꯍꯥꯏꯔꯨꯕꯒꯤ ꯉꯁꯤ ꯑꯃꯨꯛ ꯁꯦꯡꯗꯣꯔꯛꯏꯗꯨꯅꯤꯀꯣ꯫ ꯁꯦꯡꯗꯣꯔꯛꯏꯗꯨꯅꯤꯀꯣ꯫ ꯑꯗꯨꯅ then ꯃꯣꯏꯗꯤ ꯑꯗꯨꯝ ꯆꯩ ꯆꯥꯕꯒꯤ ꯐꯤꯕꯝꯗ ꯑꯗꯨꯝ ꯂꯩꯌꯦꯕ꯫ ꯆꯩ ꯆꯥꯔꯤꯁꯤ ꯀꯩꯒꯤꯅꯣ ꯍꯥꯏꯔꯀꯥꯟꯗ, ꯆꯤꯡꯗ ꯑꯩꯈꯣꯏꯒꯤ ꯍꯧꯖꯤꯛ ꯐꯥꯎꯕꯒꯤ ꯑꯣꯏꯅ ꯍꯥꯏꯇꯥꯔꯒꯗꯤ ꯃꯥꯒꯤ ꯂꯣ ꯑꯦꯟ ꯑꯣꯔꯗꯔꯁꯦ ꯐꯖꯅ ꯀꯟꯇ꯭ꯔꯣꯜ ꯇꯧꯗ꯭ꯔꯤ꯫ ꯀꯅꯥꯅ ꯀꯟꯇ꯭ꯔꯣꯜ ꯇꯧꯔ, ꯀꯅꯥꯅ ꯄꯥꯏꯔꯤ ꯍꯥꯏ ꯀꯥꯟꯗ, ꯁꯁꯄꯦꯟꯁꯟ ꯑꯣꯐ ꯑꯣꯄꯔꯦꯁꯟꯗ ꯂꯩꯔꯤꯕ ꯀꯥꯡꯕꯨꯗꯨꯅ ꯃꯤꯌꯥꯝ, ꯃꯤꯆꯝ ꯃꯤꯌꯥꯝꯁꯤꯡꯁꯦ ꯃꯆꯤꯟ ꯃꯦꯜꯂꯒ ꯊꯝꯃꯤ, ꯐꯤꯕꯨꯜ ꯅꯝꯃꯒ ꯊꯝꯃꯤ, ꯁꯥꯟꯇꯤ ꯍꯥꯏꯕ ꯂꯥꯎꯕ ꯌꯥꯍꯟꯗ꯭ꯔꯤꯑꯕꯀꯣ꯫ ꯑꯗꯨ ꯌꯥꯍꯟꯅꯅꯕ ꯊꯕꯛꯁꯦ ꯀꯅꯥꯅ ꯇꯧꯗꯣꯏꯅꯣ ꯍꯥꯏ ꯀꯥꯟꯗꯤ, ꯉꯁꯥꯏꯒꯤ ꯁꯦꯀ꯭ꯌꯨꯔꯤꯇꯤ ꯐꯣꯔꯁꯁꯤꯡꯁꯤꯅ ꯇꯧꯒꯗꯕ ꯅꯠꯇ꯭ꯔꯣ? ꯁꯦꯀ꯭ꯌꯨꯔꯤꯇꯤ ꯐꯣꯔꯁꯁꯤꯡꯁꯦ ꯀꯅꯥꯅ ꯍꯥꯏꯔ ꯇꯧꯅꯤ ꯍꯥꯏꯔꯗꯤ, ꯁꯦꯟꯇ꯭ꯔꯦꯜ ꯒꯚꯔꯟꯃꯦꯟꯠꯅ ꯍꯥꯏꯔꯒ ꯇꯧꯒꯗꯕ ꯄꯣꯠ ꯑꯃꯅꯦꯕꯀꯣ꯫ ꯑꯗꯨꯅ ꯒꯚꯔꯟꯃꯦꯟꯠ ꯑꯣꯐ ꯏꯟꯗꯤꯌꯥꯒꯤ ꯃꯥꯒꯤ ꯇꯧꯒꯗꯕ ꯃꯊꯧ ꯃꯉꯝ ꯑꯃ ꯌꯥꯝ ꯆꯥꯎꯅ ꯆꯤꯡꯗ ꯍꯣꯔꯤꯕꯀꯣ꯫ ꯍꯣꯕꯁꯤꯅ ꯃꯔꯝ ꯑꯣꯏꯔꯒ ꯑꯩꯈꯣꯏꯒꯤ PRꯒꯤ ꯑꯦꯛꯁꯇꯦꯟꯁꯟꯁꯦ ꯑꯩ ꯂꯥꯛꯄꯅꯦꯅ ꯈꯜꯂꯤ꯫ ꯑꯗꯨꯒ ꯇꯁꯦꯡꯅ ꯃꯅꯤꯄꯨꯔꯗ ꯃꯣꯏꯅ ꯉꯁꯥꯏ ꯑꯩꯅ ꯐꯥꯎꯖꯔꯤꯕ ꯁꯣꯏꯗꯅ ꯑꯅꯧꯕ ꯒꯚꯔꯟꯃꯦꯟꯠ ꯑꯃ ꯍꯥꯏꯕꯗꯤ ꯁꯦꯝꯃꯛꯄ ꯌꯥꯕꯒꯤ ꯑꯣꯏꯊꯣꯛꯄꯁꯦ ꯑꯩꯈꯣꯏꯅ ꯄꯟꯅ ꯇꯥꯔꯒꯗꯤ, ꯏꯔꯥꯡꯁꯤ ꯈꯔ ꯊꯨꯅ ꯂꯣꯏꯁꯤꯟꯅꯕꯒꯤꯗꯃꯛꯇ ꯃꯣꯏꯅ ꯌꯥꯝ ꯀꯟꯕ ꯊꯕꯛ ꯃꯌꯥꯝ ꯑꯃ ꯂꯧꯈꯠꯀꯗꯕꯅꯦꯕꯀꯣ꯫ ꯑꯗꯨ ꯊꯕꯛꯇꯨ ꯂꯧꯈꯠꯄ ꯎꯗꯦ꯫ ꯑꯩꯈꯣꯏ ꯃꯌꯥꯝꯅ ꯄꯥꯝꯃꯤ, ꯅꯥꯒꯥꯅ ꯀꯔꯤ ꯄꯥꯝꯃꯤ? ꯁꯁꯄꯦꯟꯁꯟ ꯑꯣꯐ ꯑꯣꯄꯔꯦꯁꯟ, ꯁꯨꯒꯤ ꯀꯩꯅꯣꯁꯤꯡꯁꯦ ꯉꯁꯥꯏꯒꯤ ꯇ꯭ꯔꯥꯏꯄꯥꯔꯇꯥꯏꯠ ꯇꯣꯛ ꯇꯣꯛꯈ꯭ꯔꯦꯗꯅ, ꯇꯣꯛꯑꯦ, ꯑꯗꯨꯃꯥꯏꯅ ꯇꯧꯔꯒ ꯁꯨꯁꯤ ꯑꯦꯕ꯭ꯔꯣꯒꯦꯠ ꯇꯧꯔꯣ ꯍꯥꯏꯕꯁꯤ ꯃꯌꯥꯝꯅ ꯄꯥꯝꯃꯤꯅꯤ꯫ ꯅꯥꯒꯥꯁꯨ ꯄꯥꯝꯃꯤ, ꯑꯩꯈꯣꯏꯁꯨ ꯄꯥꯝꯃꯤ, ꯅꯠꯇ꯭ꯔꯥ? ꯍꯧꯖꯤꯛ ꯋꯥ ꯊꯣꯛꯏꯁꯤ ꯅꯠꯇ꯭ꯔꯣ? ꯕꯟ ꯇꯧꯔꯤ ꯅꯠꯇ꯭ꯔꯣ? ꯀꯔꯤ ꯕꯟꯅꯣ ꯇꯧꯔꯤꯁꯤꯡꯁꯦ ꯃꯌꯥꯝ ꯈꯪꯕꯤꯔꯝꯒꯅꯤ꯫ ꯃꯅꯤꯄꯨꯔꯒꯤ ꯂꯝ ꯆꯤꯡꯒꯤ, ꯑꯩꯈꯣꯏ ꯂꯨꯆꯤꯡ ꯂꯣꯌꯥꯗ ꯂꯩꯕ ꯂꯝꯕꯨ ꯇꯦꯔꯣꯔꯤꯁ ꯃꯌꯥꯝꯒꯤ ꯃꯃꯤꯡ ꯊꯣꯜꯂꯒ, ꯃꯃꯤꯡ ꯊꯣꯜꯂꯛꯄꯗ, ꯑꯗꯨ ꯑꯩꯈꯣꯏꯗꯤ ꯈꯪꯗꯦ ꯍꯥꯏꯔꯒ ꯌꯥꯒꯗ꯭ꯔꯣ? ꯁꯤꯒꯤ ꯑꯆꯧꯕ ꯋꯥꯊꯣꯛ ꯑꯃ ꯑꯣꯏꯅ ꯂꯝꯕꯤ ꯊꯤꯡꯉꯤ ꯅꯠꯇ꯭ꯔꯣ? ꯑꯁꯤꯒꯤꯁꯤ ꯀꯥꯕꯨꯛ ꯀꯥꯕꯨꯛ ꯁꯨꯝ ꯍꯧꯔꯛꯄꯗꯒꯤ ꯑꯀꯣꯟꯕꯗꯗꯤ ꯀꯩꯗꯧꯔꯦ? ꯍꯦꯟꯖꯟꯅꯔꯛꯇꯅ ꯁꯤꯁꯨ ꯏꯔꯥꯡ ꯑꯆꯧꯕ ꯑꯃ ꯂꯥꯛꯄ ꯌꯥꯔꯤ ꯄꯣꯠꯅꯦꯕꯀꯣ꯫ ꯑꯗꯨꯅ ꯁꯦꯟꯇ꯭ꯔꯦꯜ ꯒꯚꯔꯟꯃꯦꯟꯠꯀꯤ ꯃꯥꯒꯤ ꯆꯞ ꯆꯥꯕ ꯊꯧꯁꯤꯜ ꯑꯃ, ꯆꯞ ꯆꯥꯕ ꯄꯣꯂꯤꯁꯤ ꯑꯃ ꯃꯤꯌꯥꯝꯗ ꯍꯥꯏꯒꯗꯕꯅꯤ꯫ ꯍꯥꯏꯒꯗꯕꯅꯤ꯫ ꯑꯗꯨꯒ then ꯂꯝꯕꯤꯁꯤꯒꯤ ꯃꯇꯥꯡꯁꯨꯕꯀꯣ, ꯁꯤ ꯀꯃꯥꯏꯅ ꯀꯧꯔꯤꯁꯤꯡꯁꯤ ꯌꯥꯗꯦ, ꯂꯣꯅ ꯌꯥꯗꯕ ꯄꯣꯠ ꯑꯃꯅꯤ, ꯁꯨꯃꯥꯏꯅ ꯃꯃꯤꯡꯗꯤ ꯁꯤꯒꯨꯝꯕ ꯃꯃꯤꯡ ꯑꯃ ꯂꯩꯕꯅꯦ ꯁꯦ ꯍꯥꯏꯒꯗꯕꯅꯦꯕꯀꯣ꯫ ꯑꯗꯨ ꯑꯣꯏꯔꯒꯗꯤ ꯅꯥꯒꯥꯁꯤꯡꯁꯨ ꯃꯣꯏꯅ, "ꯑꯣ, ꯁꯨꯃꯥꯏꯅ ꯇꯧꯕ ꯑꯣꯏꯔꯦ" ꯍꯥꯏꯕ ꯄꯣꯠ ꯑꯃ ꯂꯥꯛꯑꯒꯗꯤ ꯃꯣꯏꯁꯨ ꯋꯥꯈꯜ ꯈꯟꯊꯔꯛꯏꯗꯅꯀꯣ ꯁꯦ, ꯄꯣꯠꯁꯦ꯫ ꯑꯗꯨꯅ ꯆꯤꯡ ꯐꯪꯉꯦ, ꯎ ꯌꯥꯗꯕ, ꯑꯗꯒꯤꯗꯤ then reserve forest ꯐꯪꯉꯦ, ꯎꯕ ꯌꯥꯗꯕ, ꯑꯗꯒꯤ ꯃꯣꯏꯅ ꯇꯣꯉꯥꯟ ꯇꯣꯉꯥꯟꯕ ꯁꯨꯝ ꯇꯧꯕꯗ ꯏꯟꯗꯤꯌꯥ ꯒꯚꯔꯟꯃꯦꯟꯠꯅ ꯁꯨꯝ ꯌꯦꯡꯕ ꯇꯥꯔꯒꯗꯤ ꯃꯅꯤꯄꯨꯔꯗ ꯀꯃꯥꯏ ꯄꯣꯄꯨꯂꯔ ꯒꯚꯔꯟꯃꯦꯟꯠ ꯑꯃ ꯑꯩꯈꯣꯏ ꯃꯌꯥꯝꯅ ꯁꯦꯝꯃꯨ ꯁꯦꯝꯃꯨ ꯍꯥꯏꯗꯣꯏꯁꯤ ꯀꯔꯤ ꯍꯥꯏꯗꯣꯏꯅꯣ? ꯑꯗꯨꯅ ꯅꯣꯏ ꯍꯥꯟꯅ ꯑꯝꯇ, ꯅꯣꯏ ꯁꯦꯟꯇ꯭ꯔꯦꯜ ꯒꯚꯔꯟꯃꯦꯟꯠꯁꯤ ꯑꯝꯇ ꯍꯥꯟꯅ ꯑꯝꯇ ꯇꯣꯛꯈꯣ ꯍꯥꯏꯇꯥꯕ ꯅꯠꯇ꯭ꯔꯣ ꯑꯩꯈꯣꯏꯗꯤ? ꯅꯠꯇ꯭ꯔꯥ? ꯑꯗꯨꯅꯦꯕ ꯂꯥꯛꯏꯁꯤꯡꯁꯦ꯫ ꯑꯗꯨꯅ ꯑꯣꯀꯦ꯫ ꯄ꯭ꯔꯁꯤꯗꯦꯟꯠ ꯔꯨꯜ ꯒꯚꯔꯟꯃꯦꯟꯠꯁꯤꯅ PR ꯊꯝꯕꯁꯦ ꯂꯧꯊꯣꯛꯀꯦ, ꯑꯗꯨꯒ ꯄꯣꯄꯨꯂꯔ ꯒꯚꯔꯟꯃꯦꯟꯠ ꯑꯃ ꯂꯥꯛꯍꯟꯒꯦ ꯍꯥꯏꯇꯥꯔꯒꯗꯤ ꯃꯣꯏꯒꯤ ꯃꯥꯏꯟꯁꯦꯠꯁꯦ ꯃꯥ ꯍꯣꯡꯕ ꯑꯃ ꯆꯪꯉꯤ ꯀꯣ, ꯑꯣꯀꯦ꯫ ꯍꯣꯡꯕ ꯑꯃ ꯆꯪꯉꯤ꯫ Then ꯑꯍꯣꯡꯕꯗꯨꯒ ꯂꯣꯏꯅꯅ ꯊꯕꯛ ꯈꯔ ꯎꯠꯄꯁꯨ ꯃꯦꯟꯅ ꯀꯜꯂꯤ꯫ ꯅꯠꯇ꯭ꯔꯒꯗꯤ ꯀꯨꯀꯤꯒ ꯃꯩꯇꯩꯒ ꯌꯥꯁꯟꯅꯕꯁꯦ, ꯃꯩꯇꯩꯅ ꯐꯅ ꯌꯥꯝꯅ ꯈꯨꯠ ꯇꯤꯡꯊꯣꯛꯑꯁꯨ ꯑꯁꯣꯝ ꯅꯥꯀꯟꯗꯒꯤ ꯑꯣꯛꯑꯣꯏ ꯀꯣ, ꯈꯨꯠ ꯇꯤꯡꯊꯣꯔꯛꯑꯣꯏ ꯑꯁꯦ꯫ ꯃꯅꯤꯄꯨꯔꯗ PR ꯊꯝꯈꯤꯕꯒꯤ ꯃꯑꯣꯡ, 13 ꯐꯦꯕ꯭ꯔꯨꯋꯥꯔꯤ 2025ꯗ ꯊꯝꯈꯤꯕ, ꯐꯦꯕ꯭ꯔꯨꯋꯥꯔꯤ 9ꯗꯅ ꯍꯥꯟꯅ CM ꯑꯣꯏꯔꯝꯕ ꯁ꯭ꯔꯤ ꯕꯤꯔꯦꯟ ꯔꯤꯖꯥꯏꯟ ꯇꯧꯕ, ꯑꯗꯒꯤ ꯃꯃꯥꯡꯒꯤ ꯁꯤꯀ꯭ꯋꯦꯟꯁ ꯑꯣꯐ ꯏꯚꯦꯟꯠꯁꯤ ꯁꯨꯝ ꯌꯦꯡꯉꯨꯔꯒꯗꯤ ꯃꯅꯤꯄꯨꯔꯗ PRꯁꯤ ꯌꯥꯝ ꯁꯥꯡꯅ ꯊꯝꯕꯒꯤ ꯄ꯭ꯂꯥꯟ ꯑꯃ ꯇꯧꯋꯦꯁꯨ ꯑꯩꯈꯣꯏ ꯈꯪꯖꯩꯌꯦꯕ꯫ ꯑꯣꯀꯦ꯫ ꯀꯔꯤꯒꯤꯅꯣꯗ, ꯃꯔꯨꯑꯣꯏꯅ ꯃꯁꯤ ꯑꯩꯈꯣꯏꯒꯤ ꯄꯣꯂꯤꯇꯤꯀꯦꯜ ꯀ꯭ꯔꯥꯏꯁꯤꯁ ꯑꯃ ꯂꯩꯗꯅ, ꯃꯁꯤꯡ ꯁꯨꯏ ꯁꯨꯗꯦ, ꯑꯩꯈꯣꯏꯒꯤ ꯍꯣꯔꯁ ꯇ꯭ꯔꯦꯗꯤꯡ ꯇꯧꯋꯦ ꯍꯥꯏꯕꯗꯨ ꯁꯨꯡꯅꯠ ꯅꯠꯈꯤꯗꯦ꯫ ꯀꯝꯐꯣꯔꯇꯦꯕꯜ ꯃꯦꯖꯣꯔꯤꯇꯤ ꯂꯩ ꯂꯩꯅ ꯂꯣ ꯑꯦꯟ ꯑꯣꯔꯗꯔ, ꯍꯧꯖꯤꯛ ꯃꯌꯥꯝꯅ ꯍꯥꯏꯅꯔꯤꯕ ꯀꯨꯀꯤ ꯅꯥꯒꯥ ꯃꯩꯇꯩꯒꯤ ꯀꯟꯐ꯭ꯂꯤꯛꯁꯦ, ꯃꯁꯤꯗꯩꯗ ꯑꯥꯗ ꯂꯩꯔꯤꯕ BJP ꯁꯦꯟꯇꯔꯒꯤ ꯂꯤꯗꯔꯁꯤꯡꯒꯤ ꯏꯖꯠ ꯐꯥꯎꯗ ꯁꯣꯛꯆꯤꯜꯂꯛꯄ ꯁ꯭ꯇꯦꯖ, ꯑꯗꯩ ꯏꯟꯇꯔꯅꯦꯁꯅꯦꯜ ꯏꯁꯨ ꯑꯣꯏꯈꯠꯂꯛꯄꯁꯦ, ꯃꯁꯤꯗꯩꯗ ꯄꯣꯄꯨꯂꯔ ꯒꯣꯔꯃꯦꯟ ꯂꯩꯔꯤꯕꯁꯤꯅ ꯁꯨꯡꯉꯝ ꯉꯝꯃꯔꯣꯏ ꯍꯧꯖꯤꯛ ꯎꯕꯗꯒꯤ ꯑꯩꯈꯣꯏ PRꯁꯦ ꯂꯥꯛꯈꯤꯕꯅꯦꯕ꯫ ꯑꯗꯨꯗ PRꯁꯦ ꯌꯥꯝ ꯁꯥꯡꯅ ꯊꯝꯒꯅꯤꯁꯦ ꯑꯩꯈꯣꯏꯅ ꯀꯗꯥꯏꯗ ꯈꯪꯒꯦꯗ, PR ꯊꯝꯕ ꯅꯨꯃꯤꯠꯁꯤꯗꯩꯗ ꯑꯣꯜꯔꯦꯗꯤ ꯑꯩꯈꯣꯏ ꯀꯟꯁꯇꯤꯇ꯭ꯌꯨꯁꯟꯒꯤ ꯊꯥ 6 ꯂꯥꯞꯅꯕ ꯌꯥꯗꯦ ꯍꯥꯏꯕ ꯄ꯭ꯔꯣꯕꯤꯖꯟ ꯑꯃ ꯂꯩꯕꯗꯣ, ꯑꯗꯨ ꯚꯥꯏꯑꯣꯂꯦꯠ ꯇꯧꯈ꯭ꯔꯦꯕ꯫ 186 ꯗꯦꯖ꯫ ꯍꯥꯎꯁꯀꯤ ꯁꯤꯇꯤꯡ ꯑꯅꯤꯒꯤ ꯃꯔꯛꯇ꯫ ꯃꯔꯛꯇ ꯁꯤ ꯁꯨꯈ꯭ꯔꯦ꯫ ꯑꯗ ꯁꯤꯒꯤ ꯀꯟꯁꯇꯤꯇ꯭ꯌꯨꯁꯅꯦꯜ ꯚꯥꯏꯑꯣꯂꯦꯠ ꯇꯧꯏ ꯍꯥꯏꯕꯁꯦ, ꯀꯟꯁꯇꯤꯇ꯭ꯌꯨꯁꯟ ꯑꯦꯛꯁꯄꯔꯠ, ꯍꯥꯟꯅꯒꯤ ꯄꯥꯔꯂꯤꯌꯥꯃꯦꯟꯠꯀꯤ ꯁꯦꯀ꯭ꯔꯦꯇꯔꯤ ꯖꯦꯅꯔꯦꯜ ꯑꯣꯏꯔꯝꯕ ꯅꯨꯄꯥ, ꯃꯥꯅꯕꯨ ꯈꯕꯔꯗ ꯑꯗꯨꯝ ꯍꯥꯏꯈ꯭ꯔꯕꯅꯦꯕ꯫ ꯑꯗ ꯁꯤ ꯍꯧꯖꯤꯛ ꯀꯅꯥꯝꯇ ꯈꯟꯅꯗ꯭ꯔꯤ꯫ ꯑꯅꯤꯁꯨꯕꯗ, ꯑꯩꯈꯣꯏꯒꯤ ꯄꯨꯔꯥ ꯂꯣꯂꯦꯁꯅꯦꯁ ꯑꯣꯏꯅ ꯂꯩꯔꯝꯕ ꯀꯩꯅꯣꯁꯤ PR ꯂꯥꯛꯄꯗꯒꯤ ꯈꯔ ꯐꯕ ꯃꯥꯜꯂꯦ꯫ ꯂꯣ ꯑꯦꯟ ꯑꯣꯔꯗꯔꯁꯨ ꯈꯔ ꯐꯩ, ꯆꯤꯡꯒ ꯇꯝꯄꯥꯛꯀ ꯀꯥꯞꯅꯕꯁꯨ ꯐꯩ꯫ ꯑꯗꯨꯒ ꯍꯧꯖꯤꯛ ꯄꯥꯔꯂꯤꯌꯥꯃꯦꯟꯠꯇ ꯁꯤ ꯁꯥꯡꯗꯣꯛꯅꯕ ꯇꯧꯔꯛꯀꯅꯤꯁꯦ, it is on expected line, ꯁꯣꯏꯗꯅ ꯇꯧꯔꯅꯤ ꯑꯗꯨꯝ ꯈꯪꯉꯦꯕꯀꯣ꯫ ꯍꯧꯖꯤꯛꯀꯤ ꯃꯣꯏꯒꯤ ꯉꯔꯥꯡ PIBꯅ ꯊꯣꯛꯄꯗꯒꯤ ꯂꯤꯁ 16ꯗ ꯌꯥꯎꯔꯤꯁꯤꯅ ꯑꯩꯈꯣꯏ ꯃꯅꯤꯄꯨꯔꯒꯤ ꯐꯥꯏꯅꯥꯟꯁꯤꯌꯦꯜ ꯕꯖꯦꯠ ꯀꯔꯤ ꯀꯔꯥ, ꯒ꯭ꯔꯥꯟꯠ ꯑꯣꯟ ꯑꯗꯨ ꯁꯤꯃ ꯌꯥꯎꯔꯦ꯫ ꯑꯅꯤꯁꯨꯕꯗ 17ꯗ ꯌꯥꯎꯔꯤꯁꯤꯅ ꯑꯩꯈꯣꯏꯒꯤ ꯁꯦꯟꯇ꯭ꯔꯦꯜ ꯒꯚꯔꯟꯃꯦꯟꯠꯁꯤꯅ ꯁꯤꯀꯤꯡ ꯑꯦꯄ꯭ꯔꯨꯚꯦꯜ ꯍꯥꯏꯕꯅꯦꯕ꯫ ꯁꯤꯀꯤꯡ ꯑꯦꯄ꯭ꯔꯨꯚꯦꯜ ꯍꯥꯏꯗꯤ ꯃꯣꯏꯅꯗꯤ PRꯁꯦ ꯑꯦꯛꯁꯇꯦꯟ ꯇꯧꯅꯤꯡꯉꯤ, ꯍꯥꯎꯁ ꯑꯅꯤꯃꯛꯅ ꯌꯥꯕꯤꯔꯣ ꯍꯥꯏꯕꯅꯦꯕ꯫ ꯃꯁꯤꯗ BJPꯒꯤ ꯁꯔꯀꯥꯔꯁꯦ ꯑꯃꯨꯛ ꯀꯩꯅꯣꯅꯤ, ꯏꯟꯁꯇꯣꯜ ꯇꯧꯅꯤꯡꯕ ꯑꯣꯏꯔꯗꯤ ꯂꯩꯔꯤꯕ ꯁꯔꯀꯥꯔꯁꯤꯅ ꯁꯤꯒꯤ ꯑꯦꯄ꯭ꯔꯨꯚꯦꯜꯁꯦ ꯁꯤꯛ ꯇꯧꯔꯣꯏꯕ꯫ ꯑꯗꯨ ꯂꯤꯁꯇ ꯌꯥꯎꯔꯒ ꯍꯥꯏꯗꯤ ꯁꯦꯟꯇ꯭ꯔꯦꯜ ꯒꯚꯔꯟꯃꯦꯟꯠꯁꯤꯅ ꯃꯅꯤꯄꯨꯔꯗ PRꯁꯦ ꯁꯥꯡꯗꯣꯛꯍꯟꯅꯤꯡꯉꯤ ꯍꯥꯏꯕꯅꯦꯕ꯫ ꯑꯗꯣ ꯃꯁꯤꯗꯤ ꯌꯥꯔꯣꯏꯕ, ꯀꯅꯥꯝꯇ ꯍꯥꯏꯔꯛꯑꯣꯏ꯫ ꯍꯥꯏꯔꯛꯀꯗꯧꯔꯤꯁꯤ ꯑꯩꯈꯣꯏꯒꯤ ꯀꯔꯤꯒꯤꯅꯣ ꯑꯦꯅꯤꯃꯦꯇꯦꯗ ꯁꯁꯄꯦꯟꯁꯟ ꯁꯨꯝ ꯊꯝꯃꯤꯁꯦ? ꯄꯩꯁꯥ ꯇꯤꯡꯅꯕꯅꯤ, MLA ꯃꯌꯥꯝꯒꯤ ꯇꯣꯂꯣꯞ, ꯃꯈꯣꯏꯒꯤ ꯂꯣꯀꯦꯜ ꯑꯦꯔꯤꯌꯥ ꯗꯤꯕꯂꯞꯃꯦꯟ ꯐꯟ꯫ ꯑꯗꯨ ꯁꯔꯨꯛꯄꯨꯗꯤ ꯑꯦꯁꯦꯝꯕ꯭ꯂꯤ ꯗꯤꯖꯣꯜꯚ ꯇꯧꯕꯤꯔꯒ ꯐ꯭ꯔꯦꯁ ꯏꯂꯦꯛꯁꯟ ꯇꯧ ꯀꯥꯏꯅ ꯑꯣꯄꯣꯖꯤꯁꯟ ꯁꯥꯏꯠꯇꯒꯤ ꯗꯤꯃꯥꯟ ꯈꯔꯗꯤ ꯁꯣꯏꯗꯅ ꯂꯥꯛꯀꯅꯤꯅ ꯑꯩ ꯑꯗꯨꯃꯥꯏꯅ ꯈꯟꯖꯩꯌꯦꯕ꯫ ꯃꯔꯛꯁꯤꯗꯩꯗ ꯑꯩꯈꯣꯏꯒꯤ ꯁꯔꯀꯥꯔ ꯁꯦꯝꯅꯤ ꯁꯦꯝꯅꯤꯅ ꯑꯩꯈꯣꯏꯒꯤ ꯅꯣꯡꯃ ꯀꯥꯡꯗꯦ ꯍꯥꯏꯇꯥꯔꯦ, ꯇꯥꯔꯤꯛ ꯑꯁꯨꯛꯇ ꯁꯦꯝꯅꯤ, ꯇꯥꯔꯤꯛ ꯑꯁꯨꯛꯇ ꯁꯦꯝꯕꯅꯤꯅ ꯁꯣꯁꯤꯌꯦꯜ ꯃꯦꯗꯤꯌꯥꯗ ꯀꯔꯤꯗ ꯌꯥꯝ ꯀꯟꯅ ꯇꯧꯋꯤ꯫ ꯍꯧꯖꯤꯛ ꯂꯦꯇꯦꯁ ꯂꯥꯛꯏꯁꯦ 32 MLAꯅ ꯑꯩꯈꯣꯏꯒꯤ ꯑꯏꯕ ꯆꯦꯔꯣꯜ ꯒꯚꯔꯅꯔꯗ ꯄꯤꯁꯤꯜꯂꯅꯤ, ꯄꯥꯔꯂꯤꯌꯥꯃꯦꯟꯠ ꯁꯦꯁꯟꯁꯤ ꯂꯣꯏꯗ꯭ꯔꯤꯉꯩꯗ ꯀꯔꯤꯒꯨꯝꯕ ꯁꯔꯀꯥꯔ ꯁꯦꯝꯃꯨ ꯍꯥꯏꯕꯒꯤ ꯏꯪꯒꯤꯠ ꯑꯝꯇ ꯎꯗ꯭ꯔꯗꯤ ꯒꯚꯔꯅꯔꯗ ꯃꯣꯏ ꯁꯔꯀꯥꯔ ꯁꯦꯝꯕ ꯆꯪꯒꯅꯤꯅ ꯉꯁꯤ ꯈꯕꯔꯗ ꯌꯥꯎꯋꯦꯕ꯫ ꯃꯣꯏꯗꯨꯗ ꯁꯨꯃꯥꯏꯅꯁꯨ ꯌꯥꯎꯔꯤ, ꯑꯩꯈꯣꯏ ꯀꯝꯃꯨꯅꯤꯇꯤ ꯈꯨꯗꯤꯡꯃꯛꯀꯤ ꯃꯤꯍꯨꯠ ꯌꯥꯎꯔꯦꯅ꯫ ꯀꯝꯃꯨꯅꯤꯇꯤ ꯈꯨꯗꯤꯡꯒꯤ ꯃꯤꯍꯨꯠ ꯍꯥꯏꯁꯤꯗ ꯑꯩꯈꯣꯏ ꯃꯅꯨꯡꯒꯤ ꯑꯥꯔꯊꯗ ꯀꯨꯀꯤꯒꯤ MLA ꯈꯔꯁꯨ ꯌꯥꯎꯔꯕ꯭ꯔꯥ ꯍꯥꯏꯅ ꯑꯗꯨꯃꯥꯏꯅ ꯆꯤꯡꯅꯩꯌꯦꯕ꯫ ꯃꯈꯣꯏꯒꯤ ꯂꯤꯗꯔ ꯀꯅꯥꯅꯣ ꯍꯥꯏꯕꯗꯤ ꯍꯥꯏꯗ꯭ꯔꯤ꯫ ꯍꯥꯏꯗꯤ ꯑꯗꯣ ꯍꯧꯖꯤꯛ ꯇꯧꯔꯛꯏꯁꯦ ꯌꯥꯝ ꯀꯟꯕ ꯑꯩꯈꯣꯏꯒꯤ ꯑꯥꯏꯗꯔ ꯕ꯭ꯂꯐꯂ, ꯕ꯭ꯂꯐ ꯍꯥꯏꯗꯤ ꯁꯦꯟꯇ꯭ꯔꯦꯜ ꯒꯚꯔꯟꯃꯦꯟꯠꯗ ꯄ꯭ꯔꯦꯁꯔ ꯄꯤꯕꯒꯤ ꯕ꯭ꯂꯐ ꯑꯃꯔꯥ, ꯅꯠꯇ꯭ꯔꯒ ꯑꯩꯈꯣꯏꯒꯤ ꯍꯥꯏꯔꯤꯕ ꯀꯟꯁꯔꯟ MLAꯁꯤꯡꯁꯦ ꯃꯁꯤ ꯔꯤꯕꯦꯜ ꯃꯣꯗꯇ ꯂꯥꯛꯄ ꯃꯥꯜꯂꯦꯕ꯫ ꯔꯤꯕꯦꯜ ꯃꯣꯗꯇ ꯂꯥꯛꯄ ꯃꯥꯜꯂꯦꯗꯤ ꯐꯔꯦ, ꯅꯣꯏꯅ ꯌꯥꯗ꯭ꯔꯕꯅꯤꯅ ꯑꯩꯈꯣꯏ ꯐꯣꯔꯃꯦꯁꯟ ꯑꯃ ꯁꯦꯝꯖꯔꯅꯤ ꯑꯩꯈꯣꯏ 32ꯁꯤꯅ, ꯑꯗꯨꯒ ꯑꯩꯈꯣꯏ ꯀꯟꯁꯇꯤꯇ꯭ꯌꯨꯁꯅꯦꯜꯂꯤ ꯇꯧꯐꯝ ꯊꯣꯛꯄ ꯇꯧꯒꯅꯤ ꯍꯥꯏ꯫ ꯑꯗꯨꯃꯥꯏꯅ ꯀꯟꯐ꯭ꯔꯟꯇꯦꯁꯟ ꯑꯃ ꯂꯥꯛꯑꯒꯗꯤ ꯑꯦꯁꯦꯝꯕ꯭ꯂꯤ ꯗꯤꯖꯣꯜꯚ ꯇꯧꯔꯛꯄꯒꯤ ꯆꯥꯟꯁ ꯌꯥꯝ ꯋꯥꯡꯉꯦꯕ꯫ ꯑꯩꯈꯣꯏꯅ ꯁꯤꯗ ꯀꯣꯏꯁꯟ ꯑꯃ ꯍꯪꯕ ꯌꯥꯏ, ꯔꯥꯖ꯫ ꯑꯩꯈꯣꯏ PR ꯊꯝꯃꯦ, ꯁꯥꯡꯅ ꯊꯝꯒꯅꯤ ꯍꯥꯏꯕ ꯁꯦꯟꯇ꯭ꯔꯦꯜ ꯒꯚꯔꯟꯃꯦꯟꯠꯒꯤ ꯏꯟꯇꯦꯟꯁꯟꯁꯨ ꯎꯔꯦ꯫ ꯑꯗꯣ ꯑꯦꯁꯦꯝꯕ꯭ꯂꯤ ꯗꯤꯖꯣꯜꯚ ꯇꯧꯗ꯭ꯔꯤꯁꯦ ꯀꯔꯤꯒꯤꯅꯣ ꯍꯥꯏꯕ ꯀꯣꯏꯁꯟ ꯑꯃ ꯂꯥꯛꯑꯦꯕ꯫ ꯋꯥꯟꯁ ꯑꯦꯁꯦꯝꯕ꯭ꯂꯤꯁꯦ ꯗꯤꯖꯣꯜꯚ ꯇꯧꯔꯗꯤ ꯋꯤꯗꯤꯟ 6 ꯃꯟꯊ ꯑꯩꯈꯣꯏ ꯖꯦꯅꯔꯦꯜ ꯏꯂꯦꯛꯁꯟ ꯄꯥꯡꯊꯣꯛꯇꯕ ꯌꯥꯔꯣꯏꯕ꯫ ꯑꯗꯨꯁꯨ ꯌꯩꯊꯣꯛꯄꯕꯨꯗꯤ ꯌꯥꯏꯀꯣ, ꯌꯩꯊꯣꯛꯄ ꯍꯥꯏꯁꯤ ꯑꯅꯗꯔ ꯕꯤꯒ ꯄ꯭ꯔꯣꯕ꯭ꯂꯦꯝ꯫ ꯑꯗꯨꯅ ꯁꯦꯟꯇꯔꯒꯤ ꯏꯟꯇꯦꯟꯁꯟꯁꯦ ꯑꯩꯈꯣꯏꯒꯤ ꯂꯥꯛꯏꯕ ꯗꯣꯠꯁꯤꯡꯁꯦ ꯁꯝꯖꯤꯟꯅꯔꯒ ꯀꯔꯤ ꯍꯥꯏꯅ ꯎꯒꯦꯗ, ꯑꯩꯈꯣꯏꯒꯤ ꯏꯂꯦꯛꯁꯟ ꯐꯥꯎꯗ ꯏꯔꯥꯡꯁꯦ ꯁꯥꯟꯇꯤꯁꯦ ꯄꯨꯔꯥ ꯂꯥꯛꯇ꯭ꯔꯤꯉꯩꯗꯤ ꯇꯧꯈꯤꯔꯣꯏ ꯍꯥꯏꯕꯒꯤ ꯍꯥꯏꯗꯣꯛꯇꯕ ꯃꯣꯇꯤꯚ ꯑꯃꯗꯤ ꯃꯣꯏꯗ ꯑꯩꯈꯣꯏꯅ ꯎꯕ ꯐꯪꯉꯦꯕ꯫ ꯑꯗꯨꯅ ꯁꯤꯒꯤ ꯀꯩꯅꯣꯁꯤ ꯌꯦꯡꯉꯨꯔꯀꯥꯟꯗ ꯑꯩꯈꯣꯏꯅꯁꯨ ꯁꯨꯃꯥꯏꯅ ꯈꯟꯕ ꯌꯥꯏ꯫ ꯑꯩꯈꯣꯏꯒꯤ ꯃꯅꯤꯄꯨꯔꯒꯤ MLAꯁꯤꯡꯁꯦ ꯃꯁꯤ ꯑꯥꯎꯠ ꯑꯣꯐ the box, ꯑꯩꯈꯣꯏ ꯂꯩꯅꯔꯤꯕ ꯋꯥꯈꯜꯁꯤꯒꯤ ꯃꯄꯥꯟꯗ ꯈꯟꯕ ꯉꯝꯗꯕ꯭ꯔꯥ ꯍꯥꯏꯕ꯫ ꯍꯧꯖꯤꯛ ꯂꯩꯔꯤꯁꯦ ꯃꯩꯇꯩ BJPꯒꯤ MLAꯅ ꯃꯁꯤꯡ ꯌꯥꯝꯕ ꯍꯦꯜꯂꯤ꯫ ꯃꯩꯇꯩ ꯃꯔꯛꯇꯒꯤ ꯆꯤꯐ ꯃꯤꯅꯤꯁꯇꯔ ꯑꯣꯏꯗꯕ ꯌꯥꯔꯣꯏ ꯍꯥꯏꯕ ꯋꯥꯈꯜꯁꯦ ꯃꯁꯤ ꯊꯥꯗꯣꯛꯑꯒ ꯃꯩꯇꯩꯒ ꯀꯨꯀꯤꯒ ꯍꯧꯖꯤꯛ ꯀꯟꯐ꯭ꯂꯤꯛ ꯇꯧꯅꯔꯤꯗꯅꯀꯣ, ꯑꯗꯩꯗꯤ ꯅ꯭ꯌꯨꯇ꯭ꯔꯦꯜ ꯑꯣꯏꯕ ꯅꯥꯒꯥꯗꯔ ꯅꯠꯇ꯭ꯔꯒ ꯃꯅꯤꯄꯨꯔ ꯃꯨꯁꯂꯤꯝ ꯄꯥꯉꯟꯗꯔ ꯀꯩꯅꯣ ꯑꯃ ꯑꯣꯐꯔ ꯇꯧꯔꯒ ꯂꯩꯕꯥꯛꯁꯤꯗ ꯄꯣꯄꯨꯂꯔ ꯒꯚꯔꯟꯃꯦꯟꯠ ꯑꯃ ꯁꯦꯝꯅꯤꯡꯉꯗꯤ ꯑꯩꯈꯣꯏ ꯃꯩꯇꯩꯅ ꯑꯣꯏꯗꯕ ꯌꯥꯔꯣꯏꯅ ꯁꯦꯀ꯭ꯔꯤꯐꯥꯏꯁ ꯇꯧꯕ ꯑꯃ ꯆꯪꯉꯦꯕ꯫ ꯑꯗꯨꯁꯨ ꯀꯅꯥꯝꯇ ꯇꯧꯕ ꯎꯗꯦꯀꯣ꯫ ꯇꯥꯔꯒꯗꯤ ꯋꯥꯏ ꯁꯁꯄꯦꯟꯗꯦꯗ ꯑꯦꯅꯤꯃꯦꯁꯟ? ꯑꯧ, ꯁꯁꯄꯦꯟꯗꯦꯗ ꯑꯦꯅꯤꯃꯦꯁꯟꯒꯤ ꯃꯇꯥꯡꯁꯦ ꯉꯁꯥꯏ ꯑꯩꯅ ꯃꯀꯣꯛꯇꯗꯤ ꯍꯥꯏꯖꯈ꯭ꯔꯦ, ꯏꯂꯦꯛꯁꯟ ꯁꯥꯡꯗꯣꯛꯍꯟꯅꯤꯡꯕ꯫ ꯑꯣꯀꯦ꯫ ꯑꯗꯨꯒ ꯍꯧꯖꯤꯛꯀꯤ MLAꯁꯤꯡꯁꯦ ꯁꯁꯄꯦꯟꯗꯦꯗ ꯑꯦꯅꯤꯃꯦꯁꯟꯗ ꯂꯩꯔꯗꯤ MLAꯒꯤ ꯐꯪꯐꯝ ꯊꯣꯛꯄ ꯇꯣꯂꯣꯞ ꯐꯪꯉꯤ, ꯑꯗꯒꯤ ꯃꯣꯏꯒꯤ ꯂꯣꯀꯦꯜ ꯑꯦꯔꯤꯌꯥ ꯗꯤꯕꯂꯞꯃꯦꯟ ꯐꯟꯁꯨ ꯐꯪꯉꯤꯅ ꯇꯥꯏ, ꯑꯗꯒꯤ ꯑꯇꯩ ꯄꯔꯛꯁ ꯃꯌꯥꯝ ꯑꯩꯈꯣꯏꯒꯤ ꯏꯝꯄ꯭ꯂꯣꯌꯤ ꯗ꯭ꯔꯥꯏꯚꯔ ꯒꯥꯔꯤ ꯍꯥꯕꯤ ꯖꯥꯕꯤ ꯂꯣꯏ ꯐꯪꯉꯦꯅ ꯇꯥꯏꯀꯣ꯫ ꯃꯗꯨꯃꯥꯏꯅ ꯇꯧꯗꯅ ꯁꯨꯝ ꯊꯝꯍꯜꯂꯒ ꯃꯈꯣꯏꯁꯤ ꯁꯦꯟꯇ꯭ꯔꯦꯜ ꯒꯚꯔꯟꯃꯦꯟꯠꯅ, ꯒꯚꯔꯅꯔꯅ ꯁꯥꯁꯣꯟ ꯇꯧꯔꯤꯕꯁꯦ ꯁꯤꯗ ꯑꯀꯥꯏ ꯑꯇꯣꯏ ꯄꯤꯗꯅꯕ ꯑꯗꯨꯒꯨꯝꯕ ꯁꯥꯟꯅꯕ ꯇ꯭ꯔꯤꯛ ꯑꯃꯅꯦꯕ꯫ ꯍꯥꯏꯕꯗꯤ ꯅꯣꯏ ꯃꯌꯥꯝꯁꯤ ꯃꯔꯛꯇꯒꯤ ꯋꯥꯔꯧꯍꯟꯗꯕ ꯍꯥꯏꯇꯥꯔꯦ꯫ ꯅꯠꯇꯦ, ꯋꯥꯔꯧꯍꯟꯗꯕ ꯅꯠꯇꯦ꯫ ꯑꯩꯈꯣꯏ ꯃꯤꯊꯥꯏ ꯄꯤꯖꯔ ꯊꯦꯝꯕ ꯆꯠꯂꯤ꯫ ꯅꯣꯏ ꯃꯌꯥꯝꯁꯤ ꯃꯔꯛꯇꯒꯤ ꯑꯃꯗꯤ ꯆꯤꯐ ꯃꯤꯅꯤꯁꯇꯔ ꯑꯣꯏꯔꯛꯄ ꯌꯥꯏ꯫ ꯑꯣꯀꯦ꯫ ꯅꯣꯏ ꯂꯥꯡꯈꯤꯅꯨ, ꯅꯣꯏ ꯂꯥꯡꯈꯤꯅꯨ, ꯕꯤ ꯑꯦ ꯒꯨꯗ ꯕꯣꯏ ꯍꯥꯏꯅꯅꯦ, ꯑꯗꯨꯃꯥꯏꯅ ꯊꯦꯝꯕꯒꯤ ꯃꯣꯇꯤꯚ ꯑꯃꯁꯨ ꯌꯥꯎꯔꯤꯑꯕ꯫ ꯑꯣꯀꯦ꯫ ꯀꯔꯣꯔ ꯈꯔ ꯇꯤꯡꯊꯣꯛꯑꯁꯨ ꯀꯩꯁꯨ ꯀꯥꯏꯗꯦꯅ꯫ ꯑꯗꯨꯅ ꯎꯔ ꯄꯣꯠꯅꯤꯗ, ꯔꯥꯏꯇꯤꯡ ꯑꯣꯟ ꯋꯣꯜꯁꯦ ꯎꯔ ꯄꯣꯠꯅꯤ꯫ ꯃꯁꯤꯗ ꯉꯥꯏꯍꯥꯛꯇꯅ ꯁꯔꯀꯥꯔ ꯁꯦꯝꯒꯅꯤꯅ ꯇꯧꯔꯤꯁꯦ, ꯃꯁꯤꯁꯨ ꯃꯈꯣꯏꯁꯨ ꯀꯝꯄꯜꯁꯟ ꯈꯔ ꯂꯩꯔꯝꯕ ꯌꯥꯏ꯫ ꯃꯈꯣꯏꯒꯤ ꯐ꯭ꯂꯣꯛꯇꯣ ꯀꯥꯏꯈꯤꯅꯤ ꯍꯥꯏꯕꯅꯤ ꯈꯪꯗꯦ, ꯑꯃ ꯇꯧꯅꯤ ꯍꯥꯏꯕꯅꯤꯀꯣ꯫ ꯔꯥꯏꯠ꯫ ꯄꯣꯂꯤꯇꯤꯀꯦꯂꯤ ꯑꯦꯂꯥꯏꯚ ꯑꯣꯏꯅꯕ ꯍꯣꯠꯅꯕꯗ ꯃꯈꯣꯏꯁꯨ ꯁꯔꯀꯥꯔ ꯁꯦꯝꯒꯅꯤꯅ ꯄ꯭ꯔꯦꯁꯇ, ꯃꯦꯗꯤꯌꯥꯗ ꯊꯣꯛꯄꯁꯦ, ꯃꯁꯤꯅ ꯍꯧꯖꯤꯛꯀꯤ ꯑꯣꯏꯅꯗꯤ ꯈ꯭ꯋꯥꯏꯗꯒꯤ ꯂꯥꯏꯕ ꯄꯥꯝꯕꯩ ꯑꯣꯏꯌꯦꯕ꯫ ꯑꯗ ꯑꯩꯒꯤ ꯃꯣꯠꯇꯗꯤ ꯄꯣꯄꯨꯂꯔ ꯒꯚꯔꯟꯃꯦꯟꯠꯁꯦ ꯐ꯭ꯔꯦꯁ ꯏꯂꯦꯛꯁꯟꯒꯤ ꯃꯇꯨꯡꯗ ꯂꯥꯛꯀꯗꯧ ꯃꯥꯜꯂꯤ꯫ ꯏꯂꯦꯛꯁꯟꯁꯤꯁꯨ ꯍꯥꯏꯔꯤꯕ MLA ꯍꯧꯖꯤꯛ ꯑꯣꯏꯔꯤꯁꯤꯡꯁꯦ ꯄꯋꯥꯔ ꯄꯥꯏꯗꯅ, ꯅ꯭ꯌꯨꯇ꯭ꯔꯦꯜ ꯑꯣꯏꯅ ꯊꯦꯡꯅꯔꯀꯥꯟꯗ ꯃꯅꯤꯄꯨꯔ ꯐꯒꯅꯤꯅ ꯈꯟꯕꯒꯨꯝꯁꯨ ꯇꯧꯋꯤ, ꯁꯦꯟꯇ꯭ꯔꯦꯜ꯫ ꯑꯩꯈꯣꯏꯒꯤ ꯃꯅꯤꯄꯨꯔꯗ ꯂꯩꯈꯤꯕ ꯂꯣ ꯑꯦꯟ ꯑꯣꯔꯗꯔꯗꯨꯒ ꯍꯥꯏꯔꯨꯔꯒꯗꯤ ꯒꯚꯔꯟꯃꯦꯟꯠꯇꯨ ꯑꯗꯨꯝ ꯑꯩꯈꯣꯏꯒꯤ ꯐꯨꯜ ꯍꯥꯏꯇꯥꯔꯦ, ꯍꯥꯎꯁꯁꯦ ꯗꯤꯖꯣꯜꯚ ꯑꯗꯨꯝ ꯇꯧꯈ꯭ꯔꯗꯕꯅꯦꯕ, ꯇꯧꯐꯝ ꯊꯣꯛꯄ ꯄꯣꯠ ꯑꯃꯅꯦꯕ꯫ ꯑꯗꯨ ꯀꯔꯤꯒꯤꯅꯣ ꯃꯣꯏꯅ ꯇꯧꯗꯅ ꯁꯨꯝ ꯊꯝꯃꯤꯁꯤ ꯀꯩꯒꯤꯅꯣ ꯁꯤꯅꯤ? ꯇꯧꯗ꯭ꯔꯤꯁꯤ ꯀꯩꯒꯤꯅꯣ ꯁꯤꯅꯦꯕ꯫ ꯁꯤ ꯄꯣꯠꯁꯤ ꯃꯈꯣꯏ ꯍꯧꯖꯤꯛ ꯅꯩꯅꯕ ꯃꯇꯝꯗꯤ ꯑꯣꯏꯗ꯭ꯔꯦꯀꯣ꯫ ꯑꯦꯅꯤꯋꯦ, ꯃꯣꯏꯅ ꯍꯧꯖꯤꯛꯇꯤ ꯑꯩꯈꯣꯏ ꯁꯁꯄꯦꯟꯗꯦꯗ ꯑꯦꯅꯤꯃꯦꯁꯟ ꯇꯧꯈ꯭ꯔꯦ꯫ Then ꯑꯗꯒꯤ ꯊꯥ 6 ꯑꯃꯒꯤ ꯃꯇꯝ ꯂꯣꯏꯁꯤꯜꯂꯦ꯫ Then ꯑꯗꯨꯁꯨ ꯑꯃꯨꯛ ꯑꯦꯛꯁꯇꯦꯟ ꯑꯃꯨꯛ ꯇꯧꯅꯤꯅ ꯍꯥꯏꯔꯤꯁꯤꯅꯦꯕꯀꯣ꯫ ꯑꯗꯨꯒꯗꯤ ꯗꯤꯖꯣꯜꯚ ꯇꯧꯕꯒ ꯑꯩꯈꯣꯏꯒꯤ ꯃꯇꯝ ꯈꯔ ꯁꯥꯡꯗꯣꯛꯑꯒ ꯍꯥꯏꯇꯥꯔꯦꯀꯣ, PRC extend ꯇꯧꯕꯒꯁꯤ ꯃꯣꯏꯅ ꯈꯜꯂꯤꯕ ꯑꯄꯥꯝꯕꯁꯤꯗꯤ ꯗꯤꯖꯣꯜꯚ ꯇꯧꯕꯗꯣ ꯈꯟꯗꯦ ꯀꯣ, ꯃꯇꯝ ꯈꯔ ꯁꯥꯡꯗꯣꯛꯄ ꯄꯥꯝꯃꯤ꯫ ꯄꯥꯝꯃꯤꯁꯤ ꯀꯃꯥꯏꯅ ꯇꯧꯔꯤꯅꯣ ꯍꯥꯏꯔꯗꯤ, ꯊꯥ 6 ꯍꯥꯏꯕꯅꯤ꯫ ꯊꯥ 6ꯀꯤ ꯃꯅꯨꯡꯗꯨꯗ ꯑꯩꯈꯣꯏꯅ ꯁꯨꯝ ꯈꯟꯕꯗ ꯁꯨꯝ ꯑꯣꯏꯕ ꯌꯥꯕꯒꯤ ꯋꯥꯅꯤꯀꯣ, ꯏꯔꯥꯡꯁꯤ ꯀꯥꯕꯨ ꯀꯥꯕꯨ ꯐꯤꯕꯝ ꯐꯒꯠꯂꯛꯑꯕ ꯍꯥꯏꯇꯥꯔꯦꯀꯣ, ꯃꯔꯨꯑꯣꯏꯅ ꯈ꯭ꯋꯥꯏꯗꯒꯤ ꯑꯩꯈꯣꯏꯒꯤ ꯀꯥꯡꯄꯣꯛꯄꯤꯔꯣꯝꯗ ꯐꯥꯎꯔꯒ ꯃꯅꯤꯄꯨꯔꯗ ꯂꯩꯔꯤꯕ ꯑꯩꯈꯣꯏꯅ ꯐ꯭ꯔꯤ ꯃꯨꯚꯃꯦꯟꯠꯁꯦ ꯑꯁꯤꯝꯇꯪ ꯂꯩꯕ ꯉꯝꯃꯛꯑꯒꯗꯤ, ꯑꯇꯩ ꯑꯇꯩꯗ ꯈꯔ ꯆꯤꯡꯈꯣꯡ ꯆꯤꯡꯌꯥꯗ ꯆꯪꯕꯗꯨꯗꯤ ꯍꯧꯖꯤꯛ ꯌꯥꯅꯔꯦ ꯍꯥꯏꯔꯁꯨ ꯆꯪꯕ ꯌꯥꯔꯣꯏ꯫ ꯁꯨꯝ ꯍꯥꯏꯁꯦ, ꯑꯩꯕꯨ ꯆꯥꯛ ꯆꯔꯥ ꯑꯝꯇ ꯑꯩꯈꯣꯏ ꯆꯥꯃꯤꯟꯅꯁꯤꯅ ꯀꯧꯕ ꯃꯇꯝꯗ ꯑꯩ ꯆꯠꯂꯣꯏꯗꯕ ꯄꯣꯠ ꯑꯃꯅꯦꯕ, ꯌꯥꯗꯕ ꯄꯣꯠ ꯑꯃꯅꯦ꯫ Then ꯑꯗꯩ ꯑꯩꯅ ꯑꯩꯒꯤ ꯃꯔꯨꯞꯅꯦꯅ ꯑꯃ ꯂꯩꯈꯤꯕ ꯑꯃꯗꯨ ꯑꯩꯅ ꯁꯤꯗ ꯑꯝꯇ ꯆꯥꯛ ꯀꯧꯖꯒꯦ ꯍꯥꯏ ꯀꯥꯟꯗ, ꯌꯥꯅꯈ꯭ꯔꯦ, ꯑꯩꯈꯣꯏ ꯃꯌꯥꯝꯁꯤꯡꯁꯤ ꯀꯔꯤꯝ ꯇꯧꯔꯔꯣꯏ ꯍꯥꯏ ꯀꯥꯟꯗ, ꯆꯥꯛ ꯆꯔꯥ ꯑꯃ ꯆꯥꯃꯤꯟꯅꯁꯦ ꯍꯥꯏꯗꯅ ꯂꯥꯛꯎ ꯌꯥꯔꯣꯏꯗꯕ ꯄꯣꯠ ꯑꯃꯅꯦꯕ꯫ ꯁꯤꯒꯨꯝꯕ ꯄꯣꯠꯇꯤ ꯃꯇꯝ ꯈꯔ ꯑꯗꯨꯝ ꯂꯩꯔꯗꯕ ꯄꯣꯠ ꯑꯃꯅꯤ꯫ ꯁꯤꯗꯤ ꯆꯍꯤ ꯑꯃ ꯑꯅꯤꯒꯤ ꯋꯥ ꯅꯠꯇꯦ, ꯑꯗꯨꯝ ꯈꯔ ꯁꯥꯡꯅ ꯂꯩꯒꯅꯤ ꯁꯤ ꯑꯩꯈꯣꯏ ꯈꯪꯉꯦꯕꯀꯣ꯫ ꯑꯗꯨꯕꯨ ꯉꯁꯥꯏꯒꯤ ꯐ꯭ꯔꯤ ꯃꯨꯚꯃꯦꯟ ꯔꯦꯖꯤꯝ ꯑꯃ ꯑꯩꯈꯣꯏ ꯂꯩꯍꯟꯗꯕ ꯁꯨꯛꯂꯩ ꯌꯥꯗꯦ, ꯏꯟꯇꯔ ꯗꯤꯁꯇ꯭ꯔꯤꯛꯁꯤꯗꯀꯣ, ꯑꯗꯨꯒ ꯏꯟꯇꯔ ꯁ꯭ꯇꯦꯠ ꯃꯅꯨꯡꯁꯤꯗꯕꯀꯣ, ꯑꯗꯨ ꯂꯩꯕ ꯐꯥꯎꯒꯤ ꯃꯊꯧ ꯇꯥꯕꯅꯦ꯫ ꯑꯗꯨ ꯂꯩꯕ ꯄꯣꯠꯁꯦ ꯁꯦꯟꯇ꯭ꯔꯦꯜ ꯒꯚꯔꯟꯃꯦꯟꯠꯅ ꯃꯗꯨ ꯍꯧꯖꯤꯛꯐꯥꯎ ꯉꯝꯗꯦ꯫ ꯁꯤꯅꯤ ꯑꯩꯈꯣꯏꯅ ꯋꯟꯗꯔꯐꯨꯜ ꯍꯥꯏꯁꯦ꯫ ꯁꯤꯒꯤ ꯂꯩꯉꯥꯛꯁꯤꯅꯤꯀꯣ, ꯑꯩꯈꯣꯏ ꯃꯥꯂꯦꯝꯗ ꯑꯩꯈꯣꯏ ꯃꯣꯏꯅꯗꯤ ꯈ꯭ꯋꯥꯏꯗꯒꯤ ꯐꯕ ꯂꯩꯉꯥꯛꯅꯦꯅ ꯍꯥꯏ, ꯅꯠꯇ꯭ꯔꯥ? ꯈ꯭ꯋꯥꯏꯗꯒꯤ ꯐꯕ ꯂꯩꯉꯥꯛꯅꯤ BJPꯒꯤ ꯂꯩꯉꯥꯛꯁꯦꯅ ꯍꯥꯏ꯫ ꯑꯩꯗꯤ ꯈ꯭ꯋꯥꯏꯗꯒꯤ ꯃꯁꯤꯗꯅꯤꯀꯣ ꯑꯩꯅ ꯊꯃꯣꯏ ꯆꯥꯛꯆꯔꯤꯁꯦ꯫ ꯑꯩ ꯈ꯭ꯋꯥꯏꯗꯒꯤ ꯐꯠꯇꯕ ꯂꯩꯉꯥꯛꯅꯦꯁꯨ ꯑꯩ ꯍꯥꯏꯕ ꯉꯝꯖꯔꯔꯣꯏ, ꯍꯥꯏꯖꯔꯔꯣꯏꯀꯣ꯫ ꯃꯣꯏꯗꯤ ꯌꯥꯝ ꯀꯟꯕꯅꯤꯅ꯫ ꯑꯗꯣ ꯑꯐꯕ ꯃꯑꯣꯡ ꯃꯔꯤꯟ ꯇꯥꯕ ꯄꯣꯠꯇꯤ ꯑꯣꯏꯗꯦ꯫ ꯃꯔꯝꯗꯤ ꯀꯤꯂꯣꯃꯤꯇꯔ 20ꯒꯤ ꯂꯝꯕꯤꯐꯥꯎꯗ ꯑꯁꯤꯐꯥꯎꯗ ꯉꯥꯛꯑꯒ ꯆꯠꯍꯟꯕ ꯉꯝꯗꯦ꯫ ꯑꯩꯈꯣꯏꯅ ꯍꯥꯏꯔꯤꯁꯤ ꯃꯤꯒꯤ ꯃꯔꯝꯗ ꯆꯠꯀꯦ ꯍꯥꯏꯕ ꯅꯠꯇꯦ, ꯑꯩꯒꯤ ꯂꯝꯗꯅꯤ꯫ ꯑꯗꯨꯒ then ꯏꯟꯗꯤꯌꯥꯒꯤ ꯁꯤꯇꯤꯖꯦꯟ ꯑꯃ ꯑꯣꯏꯅ ꯑꯩꯒꯤ ꯂꯩꯄꯥꯛꯁꯤꯗ ꯑꯩꯒꯤ ꯀꯟꯁꯇꯤꯇ꯭ꯌꯨꯁꯟꯅ ꯍꯥꯏꯔꯤꯕ ꯄꯣꯠꯇꯣ ꯑꯗꯨꯒꯤ ꯃꯇꯨꯡ ꯏꯟꯅ ꯑꯩꯁꯦ ꯅꯤꯡꯇꯝꯅ ꯆꯠꯆꯒꯦ ꯍꯥꯏꯕ ꯄꯣꯠ ꯑꯃꯅꯦꯕ꯫ ꯃꯗꯨ ꯀꯅꯥꯅ ꯉꯥꯛꯇꯣꯏꯅꯣ? ꯑꯩꯅ ꯉꯥꯛꯀꯗ꯭ꯔꯣ? ꯅꯠꯇ꯭ꯔꯒꯅ ꯀꯅꯥꯅ ꯉꯥꯛꯇꯣꯏꯅꯣ ꯁꯤꯅꯤ? ꯁꯦꯟꯇ꯭ꯔꯦꯜ ꯒꯚꯔꯟꯃꯦꯟꯠꯅ ꯉꯥꯛꯀꯗꯕ ꯅꯠꯇ꯭ꯔꯣ? ꯑꯗꯨꯐꯥꯎꯗ ꯉꯥꯛꯄ ꯉꯝꯗ꯭ꯔꯒ ꯀꯔꯝꯕ ꯑꯐꯕ ꯂꯩꯉꯥꯛꯅꯤ ꯍꯥꯏꯗꯣꯏꯅꯣ ꯑꯩꯈꯣꯏꯅ ꯁꯤꯅꯤ ꯑꯩꯈꯣꯏꯅ ꯍꯥꯏꯅꯤꯡꯉꯤꯁꯦ꯫ ꯑꯗꯨꯅ ꯁꯤ ꯂꯥꯛꯀꯥꯟꯗ ꯑꯩꯈꯣꯏ ꯁꯤꯝꯇꯗꯤ ꯍꯥꯡꯗꯣꯛꯑꯒꯗꯤ, ꯑꯗꯨꯒ then ꯉꯁꯥꯏꯒꯤ ꯀꯨꯀꯤꯒ ꯃꯩꯇꯩꯒꯁꯤ ꯑꯁꯤꯁꯨ ꯑꯗꯨꯝ ꯋꯥꯔꯤ ꯁꯥꯟꯅꯕꯒꯤ ꯊꯥꯛꯁꯦ ꯑꯗꯨꯝ ꯂꯥꯛꯀꯅꯤ, ꯌꯥꯔꯛꯀꯅꯦꯕꯀꯣ꯫ ꯌꯥꯗ ꯌꯥꯄꯣꯟꯇꯦꯗ꯫ ꯀꯩꯁꯨ ꯌꯥꯄꯣꯟꯇꯦ꯫ ꯃꯣꯏꯅ ꯉꯁꯥꯏꯒꯤ ꯇꯥꯜꯂꯤꯕ ꯗꯤꯃꯥꯟꯗꯣ ꯐꯪꯕꯗꯒꯤ ꯁꯨꯝ ꯃꯃꯤ ꯐꯪꯅꯤ ꯐꯪꯅꯤꯕꯒꯤ ꯃꯃꯤ ꯑꯃ ꯁꯨꯝ ꯎꯍꯟꯕꯩ ꯇꯧꯔꯤꯅꯦꯕꯀꯣ꯫ ꯃꯗꯨꯒꯤ ꯃꯃꯤꯗꯨ ꯁꯨꯡꯎ ꯎꯍꯟꯗꯕ ꯅꯨꯃꯤꯠ ꯑꯃꯗ ꯃꯁꯤ ꯀꯥꯟꯅꯔꯣꯏꯗꯕ ꯄꯣꯠꯅꯤ ꯑꯗꯨꯝ ꯍꯥꯏꯈ꯭ꯔꯅꯦꯕ꯫ ꯃꯁꯤꯅꯦꯕꯀꯣ꯫ ꯑꯗꯣ ꯃꯣꯏꯅ ꯃꯃꯤ ꯑꯃ ꯁꯨꯝ ꯊꯝꯃꯦꯕꯀꯣ꯫ ꯏꯂꯦꯛꯁꯟꯒꯤ ꯃꯇꯝꯗ ꯐꯪꯉꯦ, ꯆꯤꯔꯣꯟ ꯑꯗꯨꯝ ꯇꯧꯏ, ꯇꯧꯗ꯭ꯔꯣ? ꯃꯣꯏ ꯑꯩꯈꯣꯏꯅ ꯍꯥꯏꯕ ꯅꯠꯇꯦ, ꯁꯤ ꯃꯣꯏꯅ ꯍꯥꯏꯔꯛꯄ ꯋꯥꯅꯤ꯫ ꯑꯗꯣ ꯃꯣꯏ ꯂꯥꯜꯂꯦꯁꯨ ꯍꯥꯏꯗꯦ꯫ ꯁꯣ, ꯑꯗꯨꯝꯕ ꯄꯣꯠ ꯑꯝꯇ ꯂꯩꯈꯤꯗꯦꯁꯦ ꯍꯥꯏꯁꯨ ꯍꯥꯏꯗꯦꯕ ꯍꯧꯖꯤꯛ ꯐꯥꯎꯕ, ꯅꯠꯇ꯭ꯔꯥ? ꯁꯤ ꯑꯩꯈꯣꯏ ꯌꯦꯡꯃꯤꯟꯅꯕ ꯑꯃ ꯆꯪꯉꯤ꯫ ꯑꯗꯨꯅ ꯁꯤ ꯂꯥꯛꯀꯥꯟꯗ ꯄꯣꯄꯨꯂꯔ ꯒꯚꯔꯟꯃꯦꯟꯠ ꯑꯃ ꯍꯥꯏꯁꯤ ꯗꯤꯃꯣꯀ꯭ꯔꯦꯁꯤꯗꯗꯤ ꯇꯉꯥꯏ ꯐꯗꯅ ꯃꯁꯤ ꯂꯩ ꯇꯥꯕꯅꯤ, ꯊꯝ ꯇꯥꯕꯅꯤ꯫ ꯃꯤꯌꯥꯝꯒꯤ ꯑꯩꯈꯣꯏꯒꯤ ꯚꯣꯏꯁ ꯂꯩꯍꯟꯕ ꯍꯥꯏꯁꯦ ꯇꯉꯥꯏ ꯐꯗꯕ ꯄꯣꯠ ꯑꯃꯅꯦꯕꯀꯣ꯫ ꯑꯗꯨ ꯁꯨꯝ ꯃꯣꯏꯅ ꯃꯠꯄꯗꯤ ꯁꯨꯝ ꯌꯥꯄꯣꯟꯇꯦꯀꯣ꯫ ꯂꯥꯁꯅꯤ ꯍꯟꯗꯛꯀꯤ ꯑꯦꯛꯁꯇꯦꯟꯁꯟꯁꯦ, ꯊꯥ 6 ꯑꯦꯛꯁꯇꯦꯟ ꯇꯧꯔꯛꯏꯁꯦ, ꯃꯁꯤꯅ ꯑꯔꯣꯏꯕꯅꯤ ꯀꯣ꯫ ꯃꯁꯤꯗ ꯀꯔꯤꯒꯨꯝꯕ ꯃꯅꯤꯄꯨꯔꯗ ꯑꯩꯈꯣꯏꯒꯤ ꯏꯪ ꯇꯞꯊꯕ ꯉꯝꯗ꯭ꯔꯕ, ꯄꯣꯛꯄ ꯉꯝꯗ꯭ꯔꯕ, PR ꯑꯣꯏꯔꯒꯁꯨ ꯑꯃꯁꯨ ꯉꯝꯗ ꯇꯥꯔꯒꯗꯤ ꯑꯗꯨꯝ ꯍꯥꯎꯁꯁꯦ ꯑꯗꯨꯝ ꯗꯤꯖꯣꯜꯕ ꯇꯧꯈ꯭ꯔꯅꯦꯅ ꯈꯟꯕꯤꯔꯣ, ꯑꯦꯁꯦꯝꯕ꯭ꯂꯤ ꯗꯤꯖꯣꯜꯕ ꯇꯧꯔꯅꯦꯅ ꯈꯟꯕꯤꯔꯣ꯫ ꯃꯔꯝꯗꯤ ꯃꯗꯨꯗ ꯃꯣꯏꯗ ꯀꯔꯤꯝ ꯀꯥꯟꯅꯕ ꯑꯃ ꯂꯩꯇ꯭ꯔꯦꯕ꯫ ꯂꯩꯇ꯭ꯔꯦ ꯍꯥꯏꯕꯒꯤ ꯑꯥꯔꯊꯗꯤ ꯉꯁꯥꯏ ꯊꯥ 6ꯇꯨ ꯑꯦꯛꯁꯇꯦꯟ ꯇꯧꯔꯦ, ꯑꯗꯨꯒ ꯄꯣꯄꯨꯂꯔ ꯒꯚꯔꯟꯃꯦꯟꯠ ꯑꯃ ꯂꯥꯛꯄ ꯌꯥꯕ ꯃꯥꯒꯤ ꯊꯥ, ꯃꯥꯅ ꯂꯩꯗꯣꯏꯁꯦ ꯆꯍꯤ ꯑꯃꯇ ꯉꯥꯏꯔꯦ꯫ ꯆꯍꯤ ꯑꯃꯈꯛꯇ ꯉꯥꯏꯔꯦ꯫ ꯆꯍꯤ ꯑꯃꯁꯨ ꯊꯥ 6 ꯑꯃꯗꯤ ꯏꯂꯦꯛꯁꯟꯒꯤ ꯂꯥꯡꯈ꯭ꯔꯅꯤ꯫ ꯊꯥ 6ꯇꯨꯗ ꯀꯩꯗꯧꯗꯣꯏꯅꯣ ꯁꯤꯅꯤ꯫ ꯄ꯭ꯂꯥꯟꯁꯦ ꯑꯝꯇ ꯉꯝꯃꯣꯏ, ꯅꯠꯇ꯭ꯔꯥ? ꯀꯔꯤꯝ ꯇꯧ ꯉꯝꯃꯣꯏꯗꯕ ꯅꯠꯇ꯭ꯔꯣ? ꯑꯗꯨ ꯅꯠꯇꯅ, ꯑꯗꯨ ꯑꯣꯏꯔꯒꯗꯤ ꯊꯕꯛ ꯃꯌꯥꯝ ꯍꯥꯞꯆꯜꯂꯝꯕꯗ ꯃꯦꯟꯃꯥꯟ ꯇꯥꯗꯕ ꯄꯣꯠ ꯑꯃ ꯇꯧꯔꯝꯃꯒ ꯂꯩꯕꯥꯛꯁꯦ ꯄꯨꯂꯞ ꯃꯨꯊꯠꯂꯝꯒꯅꯦꯕꯀꯣ꯫ ꯑꯗꯨꯅ ꯁꯤꯒꯤ ꯄꯣꯠꯁꯤ ꯈꯜꯂꯀꯥꯟꯗ ꯌꯥꯝꯅ ꯊꯨꯅ, ꯍꯥꯏꯕꯗꯤ ꯉꯁꯥꯏꯒꯤ ꯑꯦꯛꯁꯇꯦꯟꯗꯤ ꯇꯧꯔꯅꯤ, ꯑꯦꯛꯁꯇꯦꯟ ꯇꯧꯔꯀꯥꯟꯗ ꯊꯥ 1-2 ꯐꯥꯎ ꯂꯩꯔꯣ, ꯑꯗꯨ ꯃꯅꯨꯡꯗꯨꯗ ꯑꯩꯈꯣꯏ ꯇꯦꯟꯁꯤꯜꯂꯒ ꯍꯥꯏꯇꯥꯔꯦꯀꯣ, ꯇꯦꯟꯁꯤꯜꯂꯒ, PRꯁꯤ ꯇꯦꯟꯁꯤꯜꯂꯒ, ꯑꯗꯨꯅ ꯃꯤꯌꯥꯝꯒꯤ ꯂꯩꯉꯥꯛ ꯑꯃ ꯂꯩꯍꯟꯕꯒꯤ ꯇꯉꯥꯏ ꯐꯗꯕ ꯑꯃ ꯂꯩ ꯀꯣ꯫ ꯃꯁꯤ ꯗꯤꯃꯣꯀ꯭ꯔꯦꯁꯤ ꯀꯟꯒꯦ ꯍꯥꯏꯇꯥꯔꯒꯗꯤ꯫ ꯑꯗꯨꯒ ꯗꯤꯃꯣꯀ꯭ꯔꯦꯁꯤ ꯀꯟꯒꯦ ꯍꯥꯏꯔꯒꯗꯤ ꯁꯤꯅꯤ꯫ ꯑꯗꯨꯒ ꯗꯤꯃꯣꯀ꯭ꯔꯦꯁꯤ ꯍꯥꯠꯀꯦ ꯍꯥꯏꯔꯒꯗꯤ ꯑꯗꯨꯝ ꯇꯧꯔꯣ, ꯀꯔꯤꯝ ꯀꯥꯏꯗꯦꯀꯣ꯫ ꯑꯗꯨꯝ ꯑꯩꯈꯣꯏ ꯑꯃꯃꯨꯛ ꯁꯥꯡꯗꯣꯛ, ꯑꯃꯃꯨꯛ ꯁꯥꯡꯗꯣꯛ ꯇꯧꯔꯒ ꯑꯗꯨꯝ ꯂꯣꯏꯍꯜꯂꯣ꯫ ꯁꯥꯡꯗꯣꯛ ꯁꯥꯡꯗꯣꯛꯑꯒ, ꯁꯥꯡꯗꯣꯛꯏꯁꯤꯅ ꯀꯔꯤ ꯀꯥꯟꯅꯩ ꯀꯥꯟꯗ, MLA ꯃꯌꯥꯝ ꯑꯃ ꯃꯣꯏꯗ ꯑꯩꯈꯣꯏꯒꯤ ꯊꯕꯛ, ꯑꯩꯈꯣꯏ ꯄꯩꯁꯥ ꯄꯤ, ꯅꯠꯇ꯭ꯔꯥ? Then ꯑꯗꯒꯤ ꯀꯩꯗꯧꯔꯦ? ꯃꯣꯏꯅ ꯇꯧꯕ ꯌꯥꯕ ꯊꯕꯛ ꯈꯔ ꯃꯌꯥꯝꯗ ꯇꯧꯍꯜꯂꯤ, ꯅꯠꯇ꯭ꯔꯥ? ꯁꯤꯒꯨꯝꯕ ꯃꯉꯥꯏ꯫ ꯑꯗꯨꯒ ꯑꯇꯩ ꯑꯇꯩꯗꯤ ꯀꯩꯁꯨ ꯊꯣꯔꯛꯄ ꯂꯩꯇ꯭ꯔꯦꯕꯀꯣ꯫ ꯃꯔꯝꯗꯤ ꯃꯤꯌꯥꯝꯒꯤ ꯚꯣꯏꯁꯇꯤ ꯃꯠꯈ꯭ꯔꯦꯕꯀꯣ, ꯃꯥꯡꯈ꯭ꯔꯦꯕꯀꯣ꯫ ꯁꯤꯅꯦꯕ ꯂꯩꯔꯤꯁꯤꯡꯁꯦ꯫ ꯑꯗꯨꯅ ꯃꯇꯝꯁꯤ ꯈꯔꯗꯤ PRꯁꯤ ꯊꯝꯕꯒꯤ ꯃꯃꯤ ꯑꯃꯗꯤ ꯑꯩꯈꯣꯏꯅ ꯎꯔꯦ꯫ ꯑꯗꯣ ꯑꯁꯤ ꯈꯤꯇꯪ ꯊꯨꯅ ꯀꯣ ꯍꯪꯒꯠꯅꯅꯕꯒꯤꯗꯃꯛꯇ ꯉꯁꯥꯏꯒꯤ ꯃꯌꯥꯝ ꯍꯥꯏꯅꯕ ꯑꯩꯈꯣꯏ ꯇꯥꯏ, MLA ꯀꯌꯥꯅꯣ 32 ꯂꯩꯔꯦꯌꯦ ꯍꯥꯏ꯫ ꯂꯩꯔꯤꯕ 32ꯅ ꯂꯩꯔꯤꯕ ꯄꯣꯠꯇꯣ, ꯃꯗꯣ ꯈꯕꯔꯗ ꯄꯥꯎꯆꯦꯗ ꯁꯨꯝ ꯂꯩꯕ ꯑꯣꯏꯔꯝꯒꯅꯤꯀꯣ꯫ ꯊꯕꯛ ꯑꯣꯏꯅ ꯍꯦꯛ ꯇꯧꯔꯛꯄ ꯉꯝꯃꯒꯗꯤ ꯑꯩꯗꯤ ꯃꯣꯏꯕꯨ ꯈꯣꯏꯔꯝꯕ ꯌꯥꯏꯅ ꯈꯜꯂꯤꯅꯤ꯫ ꯊꯧꯅꯥ ꯍꯥꯞꯄꯤꯅꯤꯀꯣ ꯑꯩꯁꯦ, ꯊꯧꯅꯥ ꯍꯥꯞꯆꯔꯤꯅꯤꯀꯣ꯫ ꯑꯩ ꯃꯗꯨ ꯑꯣꯏꯕ ꯉꯝꯒꯗꯧꯕ ꯃꯥꯟꯗꯦ ꯀꯣ꯫ ꯉꯁꯥꯏꯒꯤ ꯑꯩꯈꯣꯏꯅ BJPꯒꯤ MLA ꯀꯌꯥ ꯃꯊꯧ ꯇꯥꯒꯦ ꯍꯥꯏꯕ ꯑꯃ ꯆꯪꯉꯦꯕ꯫ ꯃꯣꯏ 32ꯗꯨ ꯅꯠꯇꯦꯕ ꯃꯊꯧ ꯇꯥꯔꯤꯗꯤ, ꯅꯠꯇ꯭ꯔꯥ? ꯃꯣꯏ BJPꯒꯤ MLA ꯀꯌꯥꯅꯣ ꯃꯊꯧ ꯇꯥꯔꯤꯁꯦ, ꯁꯦ ꯑꯗꯨ ꯈꯪꯕꯤꯌꯣꯕꯀꯣ꯫ ꯃꯥ ꯆꯣꯡꯗꯣꯏꯅꯤ, ꯅꯠꯇ꯭ꯔꯥ? ꯆꯣꯡꯗꯣꯏꯅꯤ꯫ ꯃꯗꯨꯗ ꯆꯣꯡꯉꯤꯕ ꯀꯥꯡꯕꯨꯗꯨꯕꯨ ꯇꯧꯍꯧꯔꯤꯁꯤꯅꯤ꯫ ꯁꯨꯄ꯭ꯔꯤꯝ ꯀꯣꯔꯠꯀꯤ ꯀꯩꯅꯣꯅ ꯋꯥꯌꯦꯜ ꯑꯃ ꯂꯩꯍꯧꯏ, ꯉꯁꯤ ꯍꯥꯏꯍꯧꯏ꯫ ꯍꯥꯏꯕꯗ ꯅꯣꯏꯒꯤ EDꯁꯦ ꯈꯨꯠꯂꯥꯏ ꯑꯣꯏꯅ ꯁꯤꯖꯤꯟꯅꯒꯅꯨꯅ ꯑꯗꯨꯝ ꯍꯥꯏꯀꯣ꯫ ꯑꯗꯨꯝ ED ꯍꯥꯟꯅ ꯌꯧꯔꯛꯀꯅꯤ, ꯅꯠꯇ꯭ꯔꯥ? ꯑꯗꯩ NIA ꯌꯧꯔꯛꯀꯅꯤ, CBI ꯌꯧꯔꯛꯀꯅꯤ꯫ ꯑꯗꯨꯒꯤꯗꯨ ꯍꯦꯛ ꯂꯥꯛꯅꯕ ꯉꯝꯗꯗꯅ ꯃꯄꯨꯟꯁꯤ ꯃꯥꯡꯗꯣꯏꯅꯦꯕꯀꯣ꯫ ꯃꯗꯨ ꯀꯤꯗꯅꯕꯀꯣ꯫ ꯑꯗꯨꯅꯅꯦꯕ ꯉꯁꯥꯏꯒꯤ BJP ꯌꯥꯎꯔ ꯌꯥꯎꯔ ꯆꯣꯡ ꯉꯝꯗꯗꯅ ꯉꯁꯤꯒꯤ ꯂꯨꯁꯇ ꯑꯗꯨꯝ ꯊꯝꯃꯤꯁꯦ ꯁꯤꯅꯦꯕꯀꯣ꯫ ꯑꯩꯈꯣꯏꯗꯁꯨ ꯑꯗꯨꯝ ꯊꯝꯅꯦꯕ꯫ ꯑꯗꯨꯒꯤ ꯂꯧ ꯑꯃ BJPꯗ ꯂꯩꯕꯅꯤꯅ ꯃꯣꯏꯅ ꯆꯣꯡꯅꯤ ꯍꯥꯏꯕꯁꯦ ꯑꯩꯗꯤ ꯃꯪꯗ, ꯑꯩꯈꯣꯏꯒꯤ ꯀꯩꯅꯣ ꯍꯥꯏꯇꯥꯔꯦꯀꯣ, ꯃꯪꯗ ꯁꯨꯝ ꯋꯥꯈꯜꯅ ꯁꯨꯝ ꯁꯥꯒꯠꯄ ꯑꯃꯒꯨꯝꯕ ꯁꯨꯝ ꯑꯣꯏꯔꯝꯒꯅꯦꯅ ꯈꯜꯂꯤ꯫ ꯑꯗꯣ ꯇꯧꯕꯇꯗꯤ ꯏꯊꯤꯜ ꯑꯃꯗꯤ ꯃꯣꯏꯗ ꯂꯩꯒꯅꯤ꯫ ꯃꯣꯏꯁꯨ ꯈꯪꯉꯤ ꯄꯣꯠꯅꯤꯀꯣ꯫ ꯈꯪꯉꯤꯅꯤ꯫ ꯑꯗꯦꯟ ꯑꯗꯒꯤ ꯁꯦꯟꯇꯔꯅ ꯁꯥꯟꯅꯔꯤꯕ ꯂꯧꯁꯤꯁꯨ ꯈꯪꯒꯅꯤ꯫ ꯑꯗꯦꯟ ꯃꯤꯌꯥꯝꯒꯤ ꯑꯄꯥꯝꯕꯁꯨ ꯈꯪꯒꯅꯤ꯫ ꯑꯗꯨ ꯃꯣꯏꯗ, ꯑꯩꯈꯣꯏꯗ ꯃꯥꯡꯉꯤꯕꯁꯤꯅ ꯃꯣꯏꯗ ꯍꯦꯟꯅ ꯃꯥꯡꯕ ꯍꯦꯜꯂꯤꯅꯤ꯫ ꯃꯣꯏꯗꯤ ꯚꯣꯠ ꯀꯥꯔꯣꯏꯗꯣꯏꯅꯤ꯫ ꯃꯣꯏꯗꯤ ꯃꯊꯪꯒꯤ ꯏꯂꯦꯛꯁꯟ, 2027ꯒꯤ ꯏꯂꯦꯛꯁꯟꯁꯦ ꯃꯣꯏꯗꯤ ꯀꯥꯔꯣꯏꯗꯣꯏꯅꯤ꯫ ꯁꯤ ꯁꯔꯨꯛ ꯑꯍꯨꯝ ꯃꯅꯨꯡꯗ ꯁꯔꯨꯛ ꯑꯅꯤ ꯍꯦꯟꯅ ꯍꯜꯂꯛꯑꯔꯣꯏꯗꯕ ꯄꯣꯠ ꯑꯃꯅꯤꯀꯣ꯫ ꯑꯍꯨꯝꯃꯛꯇꯤ ꯍꯥꯏꯅꯤꯡꯗ꯭ꯔꯦ, ꯅꯠꯇ꯭ꯔꯥ? ꯁꯔꯨꯛ ꯑꯍꯨꯝꯒꯤ ꯃꯅꯨꯡꯗ ꯁꯔꯨꯛ ꯑꯅꯤꯗꯤ ꯍꯥꯟꯅ ꯍꯜꯂꯛꯑꯔꯣꯏꯗꯕ ꯄꯣꯠ ꯑꯃꯅꯦ ꯁꯦ꯫ ꯑꯩꯈꯣꯏ ꯍꯧꯖꯤꯛꯇꯪ ꯍꯥꯏ ꯉꯝꯃꯕ ꯄꯣꯠ ꯑꯃꯅꯦꯕ꯫ ꯑꯗꯨꯅ ꯃꯣꯏ ꯍꯟꯖꯤꯟꯅꯕꯒꯤ ꯇꯉꯥꯏ ꯐꯗꯅ ꯊꯕꯛ ꯈꯔ, ꯃꯌꯥꯝꯒꯤ ꯊꯕꯛ ꯈꯔ ꯇꯧꯕꯁꯦ ꯆꯍꯤ ꯑꯃꯃꯨꯛ ꯃꯇꯝ ꯂꯩꯔꯀꯥꯟꯗꯨꯗ ꯃꯤꯌꯥꯝ ꯄꯦꯟꯅꯕ ꯊꯕꯛ ꯈꯔ ꯇꯧꯔꯝꯕ ꯑꯃ ꯆꯪꯉꯦꯕꯀꯣ꯫ ꯃꯗꯨ ꯊꯕꯛꯇꯣ ꯇꯧꯕ ꯉꯝꯗ꯭ꯔꯒꯗꯤ ꯌꯥꯔꯒꯗꯤ ꯑꯩꯗꯤ ꯚꯣꯠꯁꯤ ꯂꯦꯞꯄꯤꯔꯔꯨꯅꯨꯅ ꯑꯩ ꯍꯥꯏꯅꯤꯡꯉꯤꯀꯣ꯫ ꯂꯦꯞꯄꯒ ꯁꯦꯟ ꯇꯤꯡꯅꯕꯅꯤ ꯀꯩꯗꯧꯅꯅꯤ? ꯑꯗꯨ ꯁꯔꯨꯛꯄꯨꯗꯤ ꯑꯗꯨꯒꯤ ꯂꯩꯍꯧꯔꯤꯕ ꯁꯦꯟ ꯈꯔꯗꯨꯅ ꯏꯆꯥ ꯏꯁꯨ ꯃꯌꯥꯝ ꯁꯦꯝꯗꯅ ꯑꯩ ꯄꯨꯟꯁꯤ ꯅꯨꯡꯁꯥꯡꯅ ꯂꯩꯅꯅꯕ ꯍꯣꯠꯅꯕꯗ ꯑꯗꯨꯝ ꯐꯔꯅꯦꯅ ꯈꯜꯂꯦ꯫ ꯑꯗꯣ ꯃꯅꯤꯄꯨꯔꯒꯤꯗꯤ ꯃꯇꯤꯛ ꯆꯥꯕ ꯃꯤ ꯃꯌꯥꯝ ꯑꯃ ꯊꯣꯔꯛꯀꯅꯤ꯫ ꯑꯗꯨꯅ ꯑꯩꯈꯣꯏꯒꯤ then ꯑꯐꯕ ꯃꯤ ꯃꯌꯥꯝ ꯑꯃꯁꯨ ꯍꯧꯖꯤꯛꯇꯤ ꯃꯤꯌꯥꯝꯅ ꯈꯟꯅꯅꯕ ꯊꯧꯔꯥꯡ ꯇꯧꯔ ꯂꯩꯔꯕ ꯄꯣꯠ ꯑꯃꯅꯦꯕꯀꯣ꯫ ꯑꯗꯨꯅ ꯇꯧꯕꯤꯔꯣ, ꯌꯦꯡꯕꯤꯔꯣ, ꯂꯥꯏꯕꯛ ꯌꯦꯡꯕꯤꯔꯣ꯫ ꯆꯣꯡꯒꯦꯔꯥ ꯆꯣꯡꯉꯣꯏꯔꯥ, ꯑꯥꯗꯒ ꯀꯨꯜꯂꯨꯔꯒ ꯍꯥꯏꯔꯨꯒꯦꯔꯥ, ꯑꯥꯗ ꯍꯥꯏꯖꯔꯨꯒꯦꯔꯥ ꯈꯣꯠꯆꯔꯨꯒꯦꯔꯥ, ꯒꯃꯦꯟ ꯑꯃꯗꯤ ꯌꯥꯝ ꯇꯦꯟꯕ ꯃꯇꯝꯒꯤ ꯃꯅꯨꯡꯗ ꯊꯝꯕ ꯃꯇꯝ ꯑꯣꯏꯔꯦꯅ ꯑꯩ